ꯉꯁꯤꯁꯨ ꯃꯍꯧꯁꯥꯒꯨꯝ ꯁꯅꯥ ꯂꯩꯕꯥꯛ ꯁ꯭ꯇꯣꯔꯤ ꯀꯂꯦꯛꯁꯟꯅ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯇꯝꯄꯥꯛꯂꯩꯒꯤ ꯃꯈꯨꯠ ꯆꯥꯕꯤ ꯃꯃꯧ꯫ ꯋꯥꯔꯤ ꯑꯁꯤꯕꯨ ꯏꯕꯤꯔꯛꯄꯤꯅ ꯏꯆꯟꯕꯤ ꯃꯉꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯃꯥ, ꯏꯃꯥꯅ ꯑꯗꯨꯃꯥꯏꯅ ꯅꯣꯡ ꯐꯨꯡ ꯉꯥꯟꯕꯗꯒꯤ ꯅꯨꯃꯤꯠ ꯇꯥꯕ ꯐꯥꯎꯕ ꯏꯁꯧ ꯁꯨꯝ ꯂꯥꯡꯗꯧ ꯑꯣꯏꯔꯗꯤꯅꯦ, ꯑꯩ ꯅꯨꯄꯤ ꯑꯃ ꯄꯨꯁꯤꯜꯂꯛꯑꯅꯤ꯫ ꯏꯁ, ꯅꯨꯄꯤꯗꯨ ꯄꯨꯁꯤꯜꯂꯛꯑꯒ ꯅꯪꯗꯤ ꯀꯔꯤ ꯄꯤꯖꯔꯒ ꯊꯥꯛꯇꯣꯏꯕ? ꯅꯨꯡꯁꯤꯠ ꯐꯥꯔꯒ ꯄꯤꯖꯒꯦ ꯍꯥꯏꯔꯤꯕ꯭ꯔꯣ? ꯃꯈꯥ ꯇꯥꯔꯛꯄꯅ ꯃꯈꯥ ꯇꯥꯔꯛꯄꯒꯤ ꯊꯣꯛꯄ ꯑꯃ ꯂꯥꯛꯆꯁꯅꯤ꯫ ꯏꯃꯥꯅ ꯏꯁꯧ ꯁꯨꯝ ꯂꯥꯡꯂꯒ ꯂꯩꯕꯗꯨꯗ ꯍꯥꯏꯔꯤꯅꯦ ꯑꯩꯒꯤꯁꯤ꯫ ꯂꯥꯡꯗꯗꯤ ꯀꯩꯅꯣ? ꯊꯕꯛ ꯃꯌꯥꯝꯁꯤꯗ ꯏꯃꯥꯁꯦ ꯋꯥꯔꯅꯤ ꯍꯥꯏꯗꯅ ꯃꯇꯦꯡ ꯄꯥꯡꯒꯦꯗꯤ ꯈꯟꯗꯦ꯫ ꯑꯩꯅ ꯂꯣꯏꯅ ꯏꯃꯨꯡꯒꯤ ꯊꯕꯛ ꯃꯌꯥꯝꯁꯦ ꯍꯣꯠꯅꯔꯒ ꯂꯩꯔꯦ꯫ ꯁꯤꯗ ꯋꯥ ꯈꯖꯤꯛ ꯉꯥꯡꯂꯨꯕꯒꯤ ꯑꯩꯁꯦ ꯏꯁꯧ ꯂꯥꯡꯕꯤ ꯑꯃꯨꯛ ꯇꯥꯍꯜꯂꯤꯕꯅꯤꯅꯦ ꯍꯥ? ꯏꯁꯧ ꯂꯥꯡꯉꯦ ꯍꯥꯏꯕꯕꯨ ꯂꯥꯡꯉꯦ ꯍꯥꯏꯕꯅꯤ ꯏꯃꯥ꯫ ꯏꯃꯥꯕꯨ ꯀꯌꯥꯝ ꯋꯥꯔꯒꯦ? ꯑꯩꯈꯣꯏꯁꯨ ꯊꯕꯛ ꯆꯠꯇ꯭ꯔꯀꯥꯟꯗ ꯏꯃꯥꯒꯤ ꯃꯇꯦꯡ ꯑꯗꯨꯝ ꯇꯧꯔꯤꯗꯨꯅꯤ꯫ ꯍꯧꯖꯤꯛꯇꯕꯨ ꯑꯩꯈꯣꯏꯁꯨ ꯊꯕꯛ ꯆꯠꯄꯒꯤ ꯉꯝꯗꯕꯒꯤ ꯇꯧꯕꯅꯤ꯫ ꯌꯥꯔꯦ, ꯌꯥꯔꯦ, ꯑꯇꯣꯝꯕ꯫ ꯅꯪ ꯋꯥ ꯃꯈꯥ ꯇꯥꯔꯛꯑꯅꯨ꯫ ꯅꯪꯁꯦ ꯑꯩꯅ ꯈꯪꯂꯕ ꯑꯉꯥꯡꯅꯤ꯫ ꯑꯩꯉꯣꯟꯗ ꯅꯆꯤꯟ ꯈꯨꯝꯕꯗ ꯅꯁꯥꯗꯨꯗ ꯑꯀꯤꯕ ꯍꯪꯒꯣꯏꯕ ꯑꯃꯠꯇ ꯐꯥꯎꯗ꯭ꯔꯕꯅꯤꯅ꯫ ꯊꯛꯁꯤ ꯈꯥꯁꯤ ꯍꯥꯏꯕꯁꯦ ꯅꯪꯉꯣꯟꯗ ꯁꯨꯡꯌꯥꯎ ꯍꯦꯛ ꯌꯥꯎꯗ꯭ꯔꯕꯅꯤ꯫ ꯌꯥꯔꯦ, ꯌꯥꯔꯦ, ꯆꯪꯉꯣ ꯅꯪ꯫ ꯑꯇꯣꯝꯕꯗꯨ ꯏꯃꯨꯡꯗ ꯆꯪꯈ꯭ꯔꯦ꯫ ꯑꯗꯨꯕꯨ ꯇꯝꯄꯥꯛꯂꯩꯗꯤ ꯃꯈꯣꯟꯗꯨ ꯈꯔ ꯇꯞꯊꯔꯒ ꯉꯥꯡꯗꯨꯅ ꯂꯩꯍꯧꯔꯤ꯫ ꯍꯦꯛ ꯄꯤꯛꯂꯤꯉꯩꯗꯒꯤꯅꯦ ꯑꯩꯅ ꯍꯥꯏꯕ ꯉꯥꯡꯕ ꯑꯃꯠꯇ ꯂꯧꯔꯛꯇ꯭ꯔꯕ ꯑꯉꯥꯡꯅꯤ ꯑꯁꯤ꯫ ꯑꯉꯥꯡꯗꯤ ꯅꯤꯡꯊꯥꯗ ꯈꯪꯉꯦ ꯍꯥꯏꯕꯗꯨꯅꯤ꯫ ꯐꯔꯣꯏ, ꯐꯔꯣꯏꯌꯦ ꯑꯁꯤꯒꯤ ꯑꯉꯥꯡ ꯑꯁꯤ꯫ ꯐꯔꯔꯣꯏꯗꯕ ꯑꯉꯥꯡꯅꯤ꯫ ꯇꯝꯄꯥꯛꯂꯩꯅ ꯏꯃꯨꯡꯒꯤ ꯊꯕꯛ ꯍꯣꯠꯅꯕꯗ ꯋꯥꯔꯦ ꯍꯥꯏꯕꯒꯤ ꯏꯁꯧ ꯂꯥꯡꯕꯗ ꯃꯆꯥꯅꯨꯄꯥ ꯑꯇꯣꯝꯕꯅ ꯈꯨꯝꯂꯛꯄꯗꯒꯤ ꯍꯧꯔꯛꯈꯤꯕꯅꯤ ꯃꯔꯩꯗꯣ꯫ ꯅꯨꯡꯊꯤꯜ ꯅꯨꯡꯁꯥ ꯂꯩꯊꯔꯛꯄ ꯃꯇꯝ ꯑꯗꯨꯗ ꯑꯇꯣꯝꯕ ꯊꯕꯛ ꯁꯨꯕ ꯂꯣꯏꯔꯗꯨꯅ ꯊꯥꯗꯣꯏꯒꯤ ꯂꯩꯀꯥꯏꯒꯤ ꯄꯨꯈ꯭ꯔꯤ ꯑꯆꯧꯕ ꯑꯗꯨꯒꯤ ꯃꯅꯥꯛꯇ ꯂꯥꯛꯏ꯫ ꯄꯨꯈ꯭ꯔꯤ ꯃꯄꯥꯜ ꯑꯗꯨꯗ ꯉꯥꯏꯍꯥꯛ ꯐꯝꯂꯒ ꯊꯥꯗꯣꯏ ꯊꯣꯛꯂꯛꯄ ꯉꯥꯏꯗꯨꯅ ꯂꯩ꯫ ꯉꯥꯏꯍꯥꯛꯀꯤ ꯃꯇꯨꯡ ꯊꯥꯗꯣꯏ ꯁꯅꯥꯕꯨꯟ ꯑꯃ ꯄꯥꯏꯗꯨꯅ ꯂꯥꯛꯏ꯫ ꯑꯗꯨꯒ ꯑꯇꯣꯝꯕꯒꯤ ꯃꯅꯥꯛꯇ ꯐꯝꯊꯔꯛꯏ꯫ "ꯀꯌꯥꯝ ꯀꯨꯏꯔꯒꯦ ꯂꯥꯛꯄ?" ꯊꯥꯗꯣꯏꯅ ꯍꯪꯂꯛꯄꯅꯤ꯫ ꯑꯇꯣꯝꯕꯅ, "ꯉꯥꯏꯍꯥꯛꯄꯨꯗꯤ ꯑꯣꯏꯔꯦ꯫" "ꯑꯣ, ꯑꯩꯗꯣ ꯕꯨꯕꯣꯛꯀꯤ ꯏꯁꯤꯡ ꯑꯁꯥꯕ ꯄꯤꯔꯝꯗ꯭ꯔꯗꯤ ꯊꯣꯛꯂꯛꯄꯗꯣ ꯐꯔꯛ ꯇꯥꯔꯕ, ꯑꯗꯨꯒꯤꯅꯤ꯫" "ꯍꯣꯏꯅꯦ, ꯀꯩꯁꯨ ꯀꯥꯏꯗꯦ꯫ ꯋꯥ ꯑꯃ ꯍꯥꯏꯒꯦ꯫" "ꯍꯥꯏꯔꯛꯑꯣ꯫" "ꯉꯁꯤꯁꯨ ꯑꯩꯈꯣꯏ ꯃꯥꯗꯣ ꯏꯁꯧ ꯌꯥꯝ ꯂꯥꯡꯉꯤ꯫ ꯑꯩꯅ ꯊꯕꯛ ꯆꯠꯂꯤꯗꯣ ꯏꯃꯥꯒ ꯑꯌꯨꯛꯇ ꯏꯁꯧ ꯂꯥꯡꯅꯔꯒꯅꯤ꯫" "ꯀꯩꯒꯤ ꯏꯁꯧ ꯇꯧꯔꯤꯕ ꯏꯃꯥꯗꯤ?" "ꯀꯩꯒꯤ ꯑꯣꯏꯅꯤ ꯍꯥꯏꯒꯦꯅꯦ? ꯏꯃꯨꯡꯒꯤ ꯊꯕꯛ ꯃꯌꯥꯝꯁꯦ ꯍꯣꯠꯅꯕꯗ ꯋꯥꯔꯦ ꯍꯥꯏꯔꯤꯅꯤꯗꯅ꯫" "ꯑꯗꯨꯗꯤ ꯏꯃꯥꯁꯨ ꯋꯥꯕꯒꯤ ꯑꯣꯏꯔꯝꯒꯅꯤꯌꯦ꯫ ꯅꯪꯁꯨ ꯏꯃꯥꯒꯤ ꯃꯇꯦꯡ ꯈꯔ ꯄꯥꯡꯁꯤꯜꯂꯨ ꯌꯥꯗ꯭ꯔꯣ?" "ꯑꯩꯁꯨ ꯊꯕꯛ ꯆꯠꯇ꯭ꯔꯀꯥꯟꯗ ꯄꯥꯡꯂꯤꯅꯤ꯫ ꯍꯧꯖꯤꯛꯇꯃꯛ ꯊꯕꯛ ꯆꯠꯄꯁꯤꯗ ꯉꯝꯗꯕꯒꯤ ꯇꯧꯕꯅꯤ꯫ ꯁꯤꯁꯨ ꯑꯩꯅ ꯁꯪꯕ ꯀꯥꯟꯗ ꯑꯩꯅ ꯉꯝꯕ ꯇꯧꯔꯤꯅꯤ꯫ ꯑꯩꯅꯦ, ꯇꯥꯆꯧꯅꯦ, ꯏꯃꯥꯅꯦ꯫ ꯑꯩꯈꯣꯏ ꯑꯍꯨꯝꯈꯛ ꯂꯩꯔꯤ꯫ ꯇꯥꯆꯧꯁꯨ ꯑꯩꯁꯨ ꯊꯕꯛ ꯆꯠꯂꯤ꯫ ꯀꯔꯝ ꯀꯥꯟꯗꯅꯣ ꯏꯃꯥꯒꯤ ꯃꯇꯦꯡ ꯄꯥꯡꯗꯣꯏꯁꯤꯕꯣ?" "ꯏꯃꯥꯁꯨ ꯃꯌꯥꯝꯗꯣ ꯍꯣꯠꯅꯕꯗ ꯋꯥꯕꯒꯤ ꯑꯣꯏꯔꯝꯒꯅꯤꯌꯦ꯫" "ꯍꯣꯏꯅꯦ, ꯑꯗꯨꯕꯨꯕ ꯑꯩꯈꯣꯏꯅ ꯂꯦꯝꯗꯅ ꯂꯩꯕ ꯑꯣꯏꯔꯗꯤ ꯃꯥꯅ ꯂꯥꯡꯂꯤꯕ ꯏꯁꯧꯗꯣ ꯇꯥꯕ ꯌꯥꯕ꯫ ꯑꯩꯈꯣꯏꯁꯨ ꯂꯣꯏꯅ ꯊꯕꯛ ꯆꯠꯂꯤꯅꯤ꯫ ꯂꯥꯡꯂꯤꯕ ꯏꯁꯧꯗꯣ ꯃꯔꯝ ꯆꯥꯗꯦ ꯍꯥꯏꯕꯅꯤꯗ꯫" "ꯏꯃꯥꯒꯤ ꯄꯦꯟꯗꯕ ꯐꯣꯡꯗꯣꯛꯐꯝꯁꯦ ꯅꯣꯏ ꯅꯠꯇꯅ ꯀꯅꯥꯕꯨ ꯂꯩꯔꯤꯒꯦ? ꯃꯆꯥ ꯑꯣꯏꯕꯒꯤ ꯍꯥꯏꯔꯤꯅꯤ꯫ ꯑꯇꯣꯞꯄ ꯑꯃꯗ ꯍꯦꯛꯇ ꯍꯥꯏꯔꯨꯕ ꯌꯥꯕ ꯅꯠꯇꯦ꯫" "ꯑꯗꯣ ꯑꯩꯁꯦ ꯋꯥꯈꯜ ꯑꯃ ꯁꯨꯝ ꯈꯜꯂꯤꯕ꯫" "ꯀꯔꯤ ꯑꯃꯨꯛ ꯈꯜꯂꯤꯅꯣ?" "ꯏꯃꯥꯁꯨ ꯋꯥꯕ ꯈꯔ ꯐꯅꯕ ꯅꯪꯁꯦ ꯑꯩꯈꯣꯏꯗ ꯄꯨꯁꯤꯜꯂꯁꯤꯔꯥ ꯍꯥꯏꯗꯅ ꯁꯨꯝ ꯈꯜꯂꯛꯏꯅꯤ꯫" "ꯑꯁ, ꯋꯥꯔꯤꯗꯤ꯫" "ꯑꯗꯨꯅ ꯐꯔꯣꯏꯗ꯭ꯔꯣ? ꯅꯪꯁꯨ ꯏꯅꯥꯛꯇ ꯂꯩꯔꯅꯤ, ꯏꯃꯥꯁꯨ ꯏꯁꯧ ꯂꯥꯡꯕ ꯐꯔꯅꯤ꯫" "ꯏꯁ, ꯑꯉꯥꯡ ꯌꯥꯝꯅ ꯑꯣꯏꯔꯤꯗ, ꯑꯗꯨꯒꯤ ꯃꯇꯝꯒ ꯌꯥꯝꯅ ꯋꯥꯠꯂꯤꯀꯣ꯫ ꯅꯣꯏ ꯇꯥꯆꯧ ꯐꯥꯎꯕ ꯃꯦꯛ ꯃꯣꯛ ꯍꯥꯏꯗ꯭ꯔꯤ꯫" "ꯍꯣꯏ, ꯑꯩꯁꯨ ꯑꯉꯥꯡ ꯑꯣꯏꯔꯤ ꯍꯥꯏꯕꯕꯨꯗꯤ ꯈꯪꯉꯤꯗ, ꯑꯗꯨꯗ ꯁꯨꯝ ꯍꯥꯏꯔꯤꯕ ꯍꯥꯏꯗꯨꯅꯤ꯫" "ꯑꯗꯣ ꯑꯩꯗꯤ ꯑꯕꯣꯛꯀ ꯂꯩꯕꯅꯤ꯫ ꯅꯣꯏ ꯏꯃꯥꯅ ꯑꯩꯁꯤꯕꯨ ꯌꯥꯕꯨ ꯌꯥꯔꯛꯀꯗ꯭ꯔꯅꯦ?" "ꯌꯥꯅꯤꯗ, ꯀꯔꯤꯒꯤ ꯌꯥꯔꯣꯏꯗꯣꯏꯅꯣ? ꯅꯪꯗꯤ ꯅꯁꯛꯁꯨ ꯐꯖꯩ, ꯅꯕꯨꯛꯁꯨ ꯌꯥꯝꯅ ꯐꯩ꯫ ꯑꯃꯔꯣꯝꯗ ꯑꯩꯅ ꯅꯪꯒꯤꯗꯃꯛ ꯑꯗꯨꯝ ꯂꯦꯞꯄꯗꯤ ꯏꯃꯥꯅ ꯌꯥꯗ꯭ꯔꯦ ꯍꯥꯏꯗꯅ ꯍꯨꯟꯗꯣꯛꯂꯨꯕ ꯌꯥꯒꯗ꯭ꯔꯣ? ꯑꯗꯨꯒꯤꯕꯨ ꯀꯩꯁꯨ ꯈꯜꯂꯨꯅꯨꯗ, ꯑꯩꯅ ꯅꯪꯒꯤꯗꯃꯛ ꯑꯗꯨꯝ ꯂꯦꯞꯀꯅꯤ꯫ ꯅꯪꯅ ꯑꯇꯣꯞꯄ ꯑꯃꯗ ꯆꯠꯈ꯭ꯔꯗꯤ ꯈꯪꯗ꯭ꯔꯦ꯫" "ꯃꯁꯛ ꯑꯁꯤꯒ ꯑꯩꯕꯨ ꯑꯇꯣꯞꯄ ꯑꯃꯗ ꯆꯠꯈꯤꯗꯧ ꯃꯥꯟꯕ꯭ꯔꯣ?" "ꯃꯥꯟꯗꯦꯗ꯫ ꯑꯗꯣ ꯃꯤ ꯍꯥꯏꯁꯤꯗꯤ ꯇꯝꯕ ꯉꯝꯕ ꯅꯠꯇꯦꯗꯅ, ꯀꯅꯥꯅ ꯈꯪꯅꯤ?" "ꯍꯣ, ꯀꯅꯥꯝꯇꯅ ꯈꯪꯕꯤꯗ꯭ꯔꯁꯨ ꯌꯥꯔꯦ꯫ ꯑꯩ ꯀꯩꯁꯨ ꯆꯠꯂꯣꯏꯌꯦ꯫" "ꯍꯣꯏ, ꯑꯩ ꯅꯪꯕꯨ ꯊꯥꯖꯩꯗ꯫ ꯑꯗꯣ ꯊꯦꯡꯉꯤ꯫ ꯅꯪꯁꯨ ꯆꯪꯅꯕ ꯇꯧꯔꯣ, ꯑꯩꯁꯨ ꯆꯠꯅꯕ ꯇꯧꯔꯒꯦ꯫ ꯀꯗꯥꯏ ꯁꯅꯥꯕꯨꯟꯗꯣ? ꯑꯩ ꯏꯁꯤꯡ ꯂꯥꯛꯈꯠꯂꯛꯀꯦ꯫" ꯊꯥꯗꯣꯏ ꯁꯅꯥꯕꯨꯟꯗꯨ ꯄꯤ꯫ ꯑꯇꯣꯝꯕꯅ ꯏꯁꯤꯡꯗꯨ ꯂꯥꯈꯠꯄꯤꯔꯦ꯫ ꯊꯥꯗꯣꯏꯁꯨ ꯆꯪꯈ꯭ꯔꯦ꯫ ꯑꯇꯣꯝꯕꯁꯨ ꯃꯥꯒꯤ ꯁꯥꯏꯀꯜꯗꯨ ꯊꯧꯔꯒ ꯃꯌꯨꯝꯂꯣꯝꯗ ꯆꯠꯈ꯭ꯔꯦ꯫ ꯅꯣꯡꯃ ꯅꯨꯡꯊꯤꯜ ꯑꯃꯗꯅꯤ꯫ ꯇꯝꯄꯥꯛꯂꯩꯅ ꯂꯩꯀꯥꯏꯒꯤ ꯅꯨꯄꯤ ꯑꯃꯒ ꯋꯥꯔꯤ ꯁꯥꯟꯅꯕꯗ ꯅꯨꯄꯤ ꯑꯗꯨꯅ ꯍꯥꯏꯔꯛꯏ, "ꯏꯆꯦ, ꯅꯪꯕꯨ ꯑꯇꯣꯝꯕꯅ ꯈꯪꯅꯔꯤꯕ ꯅꯨꯄꯤꯗꯨꯕꯨ ꯀꯔꯤꯃꯠꯇ ꯍꯥꯏꯗ꯭ꯔꯕ ꯋꯥꯅꯦꯃꯤ꯫ ꯍꯜꯂꯛꯀꯦ꯫ ꯏꯆꯦ, ꯅꯪꯕꯨ ꯑꯇꯣꯝꯕꯅ ꯈꯪꯅꯔꯤꯕ ꯅꯨꯄꯤꯗꯨꯕꯨ ꯀꯔꯤ ꯑꯃꯠꯇ ꯍꯥꯏꯗ꯭ꯔꯕ ꯋꯥꯅꯦꯃꯤ?" ꯇꯝꯄꯥꯛꯂꯩꯅ ꯅꯨꯄꯤꯗꯨꯗ ꯑꯃꯨꯛ ꯑꯣꯟꯁꯤꯟꯗꯨꯅ ꯈꯨꯝꯃꯤ, "ꯀꯩꯅꯣ ꯁꯅꯥꯍꯜ, ꯅꯪꯅ ꯍꯥꯏꯔꯤꯗꯨꯅ? ꯑꯩꯈꯣꯏ ꯑꯇꯣꯝꯕꯕꯨ ꯅꯨꯄꯤꯒ ꯀꯣꯏꯔꯕ꯭ꯔꯣ ꯍꯥꯏꯔꯤꯁꯤꯕꯣ? ꯍꯩꯃꯥ, ꯁꯤꯗꯤ ꯑꯃꯠꯇ ꯈꯪꯂꯝꯃꯔꯣꯏꯅꯦ꯫ ꯍꯣ, ꯑꯩꯗꯤ ꯈꯪꯗꯦꯌꯦ꯫ ꯅꯣꯡꯃꯇ ꯏꯃꯥ ꯑꯩ ꯑꯁꯤꯗꯒꯤ ꯈꯪꯅꯔꯤ, ꯑꯗꯨꯗꯒꯤ ꯀꯣꯏꯔꯤ ꯍꯥꯏꯗꯅ ꯍꯥꯏꯕꯤꯒꯗꯕ ꯏꯆꯥ ꯅꯠꯇꯦ꯫ ꯑꯗꯨ ꯉꯥꯏꯈꯣꯅꯦꯍꯦ, ꯅꯪꯅ ꯅꯨꯄꯤꯗꯨ ꯌꯦꯡꯍꯧꯗ꯭ꯔꯕ ꯍꯥꯏꯗꯨꯅ ꯀꯩꯗꯧꯔꯒꯦ? ꯅꯨꯄꯤꯗꯨꯕꯨ ꯁꯣꯏꯅꯥꯏꯕ ꯅꯨꯄꯤꯒ ꯑꯣꯏꯕ꯭ꯔꯥ ꯋꯥꯅꯤ?" "ꯅꯨꯄꯤꯗꯣ ꯑꯩ ꯃꯁꯛ ꯈꯪꯏ꯫ ꯃꯃꯤꯡ ꯊꯥꯗꯣꯏ ꯀꯧꯕꯅꯤ꯫ ꯃꯃꯥ ꯃꯄꯥ ꯑꯃꯠꯇ ꯂꯩꯇ꯭ꯔꯕꯅꯤ꯫ ꯃꯕꯣꯛ ꯍꯅꯨꯕꯤ ꯑꯃꯒ ꯂꯩꯕꯅꯤ꯫" "ꯑꯦ, ꯀꯩꯅꯣ ꯍꯥꯏꯁꯤꯕꯣ? ꯁꯦꯜ ꯊꯨꯝꯗꯤ, ꯑꯗꯒꯤ ꯏꯃꯨꯡ ꯃꯅꯨꯡꯅ ꯀꯃꯥꯏ ꯇꯧꯕ?" "ꯀꯗꯥꯏꯗꯩꯅꯣꯗ ꯏꯆꯦ, ꯃꯕꯣꯛꯀ ꯂꯩ ꯍꯥꯏꯔꯒ ꯀꯗꯥꯏꯗꯒꯤ ꯁꯦꯜ ꯊꯨꯝꯅꯣ? ꯌꯥꯝꯅ ꯐꯤꯕꯝ ꯆꯥꯗꯕ ꯏꯃꯨꯡ꯫ ꯃꯌꯨꯝꯗꯣ ꯎꯕꯗꯗꯅꯦ ꯏꯆꯦꯅ ꯀꯔꯝꯕ ꯏꯃꯨꯡꯅꯣ ꯍꯥꯏꯕꯗꯣ ꯑꯗꯨꯝ ꯈꯪꯂꯗꯧꯅꯤ꯫" ꯇꯝꯄꯥꯛꯂꯩ ꯈꯖꯤꯛ ꯁꯨꯛꯏ꯫ "ꯀꯔꯤꯅꯣ ꯋꯥꯅꯤ ꯑꯩꯒꯤ ꯏꯆꯥꯁꯤꯅ ꯇꯧꯔꯝꯃꯤꯁꯤꯅ? ꯑꯗꯨꯅꯅꯤꯗꯅ ꯃꯥꯅ ꯅꯍꯥꯟ ꯅꯨꯄꯤ ꯄꯨꯁꯤꯜꯂꯛꯄ ꯑꯗꯨ ꯑꯗꯥ ꯍꯥꯏꯗꯅ ꯋꯥ ꯄꯉꯥꯡꯗ ꯉꯥꯡꯂꯤꯕ ꯑꯗꯨꯗꯤ꯫ ꯏꯁ! ꯑꯗꯨꯒꯨꯝꯕ ꯅꯨꯄꯤꯒꯅꯦ ꯑꯩꯒꯤ ꯏꯃꯧ ꯑꯣꯏꯅ ꯄꯨꯁꯤꯜꯂꯛꯑꯗꯤ ꯑꯩꯗꯤ ꯂꯣꯏꯔꯦꯗꯅ ꯇꯧꯔꯤꯁꯤꯗꯤ꯫ ꯑꯗꯨꯅꯦ, ꯑꯗꯨꯅꯦ, ꯈꯔ ꯌꯦꯡꯍꯧ꯫ ꯊꯣꯛ ꯂꯥꯎꯅ ꯍꯦꯛ ꯄꯨꯁꯤꯜꯂꯛꯑꯗꯤ ꯃꯤꯒꯤ ꯃꯆꯥꯗꯣ ꯍꯨꯟꯗꯣꯛꯂꯨꯕꯁꯨ ꯌꯥꯗ, ꯐꯤꯕꯝ ꯑꯃ ꯇꯥꯅꯔꯣꯏ꯫ ꯑꯗꯨꯒꯨꯝꯕ ꯅꯨꯄꯤꯗꯨꯕꯨ ꯑꯩꯒꯤ ꯏꯆꯥꯁꯤꯅ ꯀꯗꯥꯏꯗꯒꯤ ꯆꯪꯂꯒ ꯈꯪꯅꯔꯨꯔꯤꯕꯅꯣ ꯈꯪꯗꯦꯅꯦ꯫ ꯅꯨꯄꯤ ꯃꯆꯥꯗꯣ ꯃꯁꯛ ꯃꯇꯧꯒꯗꯤ ꯀꯥꯕꯛ ꯀꯥꯕꯛ ꯐꯖꯕꯅꯤ꯫ ꯑꯗꯨꯗ ꯑꯇꯣꯝꯕꯁꯨ ꯅꯍꯥ ꯑꯣꯏꯕꯒꯤ ꯃꯃꯤꯠ ꯍꯦꯛ ꯊꯛꯂꯨꯕ ꯑꯣꯏꯔꯝꯒꯅꯤꯗ꯫ ꯁꯛꯅ ꯌꯥꯄꯣꯟꯇꯦꯅꯦ ꯁꯅꯥꯍꯜ ꯅꯪꯕꯣ꯫ ꯁꯛꯇꯨꯗꯤ ꯆꯍꯤ ꯌꯥꯝꯃꯤꯈꯩ ꯍꯅꯨꯁꯤꯜꯂꯛꯀꯗꯧꯔꯤꯅꯤꯅꯦ꯫ ꯍꯣꯏꯅꯦ ꯏꯆꯦ, ꯑꯗꯨꯅꯕꯨ ꯑꯩꯁꯨ ꯈꯔ ꯌꯦꯡꯍꯧ ꯍꯥꯏꯖꯔꯤꯕ ꯑꯁꯤꯅꯤ꯫ ꯑꯗꯨꯕꯨ ꯑꯆꯧꯕꯗꯨꯗꯤ ꯅꯨꯄꯤ ꯅꯍꯥ ꯀꯣꯏꯕꯒ ꯑꯃꯠꯇ ꯂꯩꯇ꯭ꯔꯣ? ꯃꯥꯗꯤ ꯃꯌꯨꯝ ꯃꯀꯩ ꯄꯥꯟꯕꯕꯨ ꯌꯥꯔꯝꯂꯅꯤꯅꯦ ꯇꯧꯔꯤꯁꯦ꯫ ꯍꯣꯏ, ꯄꯥꯟꯕꯗꯤ ꯌꯥꯔꯕꯅꯤ꯫ ꯃꯗꯨꯃꯁꯨꯅꯦ, ꯑꯩꯅ ꯍꯥꯏꯕ ꯋꯥꯁꯦ ꯃꯅꯥꯀꯣꯡꯗꯨꯗ ꯏꯆꯪ ꯆꯪꯗꯕꯤ ꯑꯃ ꯇꯧꯔꯤ꯫ ꯊꯕꯛꯁꯨ ꯑꯗꯨꯝ ꯆꯠꯄꯅꯤꯅ ꯋꯥꯔꯤ ꯁꯥꯟꯅꯕꯁꯨ ꯐꯪꯗꯦ꯫ ꯅꯨꯃꯤꯗꯥꯡ ꯇꯥꯔꯒ ꯍꯜꯂꯛꯂꯅꯤ꯫ ꯋꯥꯔꯦ ꯍꯥꯏꯗꯨꯅ ꯇꯨꯝꯈ꯭ꯔꯅꯤ꯫ ꯑꯩꯅ ꯅꯪꯒꯤ ꯈꯪꯅꯕ ꯂꯩꯕ꯭ꯔꯥ ꯍꯥꯏꯁꯨ ꯂꯩꯇꯦꯗꯃ ꯍꯥꯏ꯫ ꯑꯩꯅ ꯑꯃ ꯁꯤꯟꯒꯦ ꯍꯥꯏꯔꯁꯨꯅꯦ, ꯎꯔꯩꯒ ꯄꯥꯔꯩꯒ ꯇꯧꯔꯒ ꯂꯩ꯫ ꯈꯪꯗ꯭ꯔꯦꯗ, ꯑꯩꯒꯤ ꯏꯆꯥꯁꯤꯡꯁꯦ ꯁꯣꯏꯅ ꯄꯣꯛꯂꯛꯑꯕ꯭ꯔꯥ ꯈꯪꯗꯦ꯫ ꯑꯩꯅ ꯍꯥꯏꯕ ꯉꯥꯡꯕꯁꯦ ꯑꯃꯠꯇ ꯇꯥꯗꯦ ꯋꯥꯅꯤ, ꯁꯅꯥꯍꯜ ꯅꯪꯕꯣ꯫ ꯑꯗꯨꯗꯤ ꯌꯥꯔꯔꯣꯏ ꯏꯆꯦ, ꯃꯇꯝ ꯍꯦꯟꯗꯣꯛꯈꯤꯕ ꯇꯥꯔꯦ꯫ ꯀꯩꯅꯣ ꯀꯩꯅꯣ ꯇꯧꯅꯍꯧꯗ꯭ꯔꯗꯤ ꯑꯗꯨꯗꯤ ꯌꯥꯔꯔꯣꯏ꯫ ꯃꯥꯅ ꯁꯨꯝ ꯉꯝꯍꯜꯂꯒ ꯂꯩꯕ ꯌꯥꯕ ꯅꯠꯇꯦꯗ꯫ ꯍꯣꯏ, ꯑꯗꯣ ꯃꯥꯒꯤ ꯈꯪꯅꯕ ꯂꯩꯇ꯭ꯔꯦ ꯍꯥꯏꯔꯕꯅꯤꯅ ꯑꯩꯅ ꯑꯣꯏꯅ ꯊꯤꯕꯤꯔꯒꯦ ꯈꯜꯂꯤ꯫ ꯅꯣꯏꯁꯨ ꯀꯩꯅꯣ ꯀꯩꯅꯣ ꯈꯤꯇ ꯌꯦꯡꯂꯒ ꯏꯆꯦꯗ ꯄꯥꯎ ꯄꯤꯔꯛꯎꯅꯦ ꯅꯣꯏꯕꯣ꯫ ꯄꯤꯗꯗꯤ ꯀꯩꯅꯣ ꯏꯆꯦ, ꯏꯆꯦꯒꯤꯕꯨ꯫ ꯑꯩꯅꯦ ꯈꯤꯇ ꯌꯦꯡꯂꯛꯈꯤꯒꯦ꯫ ꯑꯐꯕ ꯂꯩꯕꯒꯅꯦ ꯏꯆꯦꯗ ꯄꯥꯎꯗꯣ ꯁꯠ ꯂꯥꯎꯅ ꯍꯦꯛꯇ ꯍꯥꯏꯔꯛꯀꯦ꯫ ꯏꯆꯦꯒꯤꯁꯨ ꯇꯖꯣꯞ ꯇꯖꯣꯞ ꯇꯧꯕ ꯌꯥꯕ ꯅꯠꯇꯦꯗꯣ꯫ ꯍꯣꯏꯅꯦꯍꯦ ꯏꯕꯦꯝꯃ, ꯅꯪꯅ ꯐꯅꯕꯗꯣ ꯈꯔ ꯍꯦꯛ ꯌꯦꯡꯂꯛꯑꯣ꯫ ꯍꯣꯏꯅꯦ ꯏꯆꯦ, ꯅꯅꯥꯎ ꯑꯗꯨꯝ ꯇꯧꯔꯒꯦ꯫ ꯑꯗꯣ ꯍꯥꯏꯅꯔꯒ ꯂꯨꯍꯣꯡꯕ ꯍꯥꯏꯁꯦ ꯍꯥꯟꯅ ꯃꯁꯥ ꯃꯁꯥ ꯃꯁꯛ ꯈꯪꯅꯍꯟꯁꯤꯀꯣ꯫ ꯅꯠꯇ꯭ꯔꯗꯤ ꯍꯧꯖꯤꯛꯀꯥꯟꯁꯦ ꯃꯁꯥ ꯃꯁꯥ ꯈꯪꯅꯗꯕꯤ ꯍꯥꯏꯅ ꯁꯤꯡꯅꯔꯒ ꯍꯣꯡꯂꯨꯔꯒ ꯋꯥꯈꯜ ꯇꯤꯟꯅꯔꯛꯇꯕꯒꯤ ꯈꯥꯏꯅꯔꯒ ꯂꯩꯕ ꯌꯥꯝꯅ ꯌꯥꯎꯅꯔꯦ꯫ ꯃꯃꯥꯡꯒꯤ ꯏꯆꯦ ꯄꯥꯛꯄꯤꯒꯤ ꯃꯆꯥꯅꯨꯄꯥ ꯑꯗꯨꯒꯤ ꯃꯃꯧꯗꯨꯁꯨꯅꯦ ꯃꯄꯥꯝꯗ ꯑꯃꯨꯛ ꯆꯠꯈ꯭ꯔꯦ ꯍꯥꯏꯔꯤꯌꯦ꯫ ꯍꯩꯃꯥ, ꯑꯗꯨꯕꯨ ꯑꯃꯨꯛ ꯀꯥꯏꯅꯔꯕ꯭ꯔꯣ? ꯃꯣꯏꯒꯤꯁꯦ ꯒ꯭ꯌꯥꯟ ꯃꯦꯟ ꯇꯥꯕ ꯅꯠꯇꯦꯗ꯫ ꯑꯗꯣ ꯍꯟꯗꯛꯇꯤ ꯃꯧꯗꯣ ꯁꯥꯎꯔꯒ ꯃꯄꯥꯝꯗ ꯆꯠꯈꯤ ꯍꯥꯏꯔꯤꯅꯦ꯫ ꯍꯟꯗꯛꯇꯤ ꯋꯥ ꯂꯣꯏꯁꯤꯟꯅꯗꯧ ꯃꯥꯜꯂꯤ ꯏꯆꯦ꯫ ꯏꯆꯦ ꯄꯥꯛꯄꯤꯅ ꯍꯥꯏꯔꯛꯄ ꯋꯥꯗꯨꯗꯗꯤ ꯃꯧꯗꯨꯁꯨ ꯁꯥꯎꯅꯔꯒ ꯃꯄꯥꯝꯗ ꯆꯠꯂꯤꯁꯦ ꯇꯣꯏꯁꯨ ꯇꯣꯏꯔꯕꯅꯤ꯫ ꯑꯗꯨꯕꯨ ꯍꯥꯏꯅ ꯁꯤꯡꯅꯔꯒ ꯍꯣꯡꯈꯤꯕ ꯅꯠꯇ꯭ꯔꯣ? ꯃꯥꯅꯤ, ꯑꯗꯨꯒꯤꯅꯤ ꯑꯩꯅ ꯃꯁꯥ ꯃꯁꯥ ꯍꯥꯟꯅ ꯎꯅꯍꯟꯁꯦ ꯍꯥꯏꯔꯤꯁꯤ꯫ ꯅꯨꯄꯤꯗꯨꯒꯤ ꯃꯃꯥꯗꯨꯁꯨ ꯈꯔ ꯁꯥꯊꯤꯕ ꯃꯥꯜꯂꯤ꯫ ꯌꯥꯔꯦ ꯂꯩꯍꯟꯅꯤ, ꯌꯥꯗ꯭ꯔꯒ ꯌꯥꯗ꯭ꯔꯦ, ꯏꯆꯥ ꯄꯨꯅꯤ ꯀꯥꯏꯅ ꯁꯞꯇ꯭ꯔ ꯈꯔ ꯇꯧꯕ ꯃꯥꯜꯂꯤꯅꯦ꯫ ꯑꯁꯨꯝꯅ ꯋꯥꯔꯤ ꯃꯊꯪ ꯃꯊꯪ ꯂꯣꯏꯕ ꯅꯥꯏꯗꯦ ꯃꯈꯣꯏ ꯑꯅꯤꯒꯤ ꯋꯥꯔꯤꯗꯣ꯫ ꯅꯨꯃꯤꯗꯥꯡ ꯃꯇꯝ ꯑꯗꯨꯗ ꯇꯝꯄꯥꯛꯂꯩ ꯆꯥꯛ ꯏꯁꯤꯡ ꯊꯣꯡꯗꯕ ꯃꯈꯩ ꯑꯇꯣꯝꯕꯗ ꯉꯥꯡꯂꯤ꯫ ꯑꯇꯣꯝꯕ, ꯀꯔꯤꯅꯣ ꯅꯪꯅ ꯇꯧꯔꯝꯃꯤꯁꯤꯕꯨ ꯏꯃꯥꯒꯤ ꯏꯕꯨꯡꯉꯣ? ꯀꯩꯗꯧꯔꯒꯦ ꯏꯃꯥ? ꯑꯩꯅ ꯀꯩꯗꯧꯔꯒꯦ? ꯀꯩꯗꯧꯔꯒꯦ ꯅꯠꯇꯦ, ꯅꯪꯅ ꯀꯣꯏꯔꯤꯕ ꯅꯨꯄꯤꯁꯦ ꯀꯗꯥꯏꯗꯒꯤ ꯅꯨꯄꯤꯅꯣ? ꯑꯁ, ꯄꯦꯜꯂ ꯄꯣꯠꯅꯤꯗ ꯑꯩꯗꯤ꯫ ꯀꯩꯗꯧꯔꯒꯦ ꯏꯃꯥ? ꯀꯩꯗꯧꯔꯒꯦ ꯅꯠꯇꯦꯅꯦꯍꯦ, ꯅꯪꯕꯨ ꯃꯗꯨꯒꯤ ꯅꯨꯄꯤꯗꯨ ꯅꯠꯇ꯭ꯔꯗꯤ ꯑꯇꯣꯞꯄ ꯅꯨꯄꯤ ꯑꯃꯠꯇ ꯂꯩꯖꯗ꯭ꯔꯕꯣ ꯅꯪꯕꯣ?" ꯑꯁ, ꯏꯃꯥ, ꯀꯅꯥꯅ ꯀꯔꯤ ꯍꯥꯏꯖꯤꯜꯂꯛꯑꯒꯦ ꯋꯥꯅꯤ ꯏꯃꯥ ꯅꯪꯕꯣ? ꯃꯤꯅ ꯍꯥꯏꯖꯤꯜꯂꯛꯄꯒꯤ ꯅꯠꯇꯦꯅꯦ, ꯑꯩꯅ ꯈꯪꯕ ꯋꯥꯅꯤ꯫ ꯅꯨꯄꯤꯗꯣ ꯃꯃꯥ ꯃꯄꯥꯁꯨ ꯂꯩꯇ꯭ꯔꯦ ꯍꯥꯏꯔꯤꯅꯦ꯫ ꯃꯕꯣꯛ ꯍꯅꯨꯕꯤ ꯑꯃꯒ ꯂꯩꯌꯦꯅꯦ꯫ ꯏꯃꯨꯡ ꯃꯅꯨꯡ ꯅꯥꯇꯩ ꯌꯥꯝꯅ ꯆꯥꯗꯦ ꯍꯥꯏꯅꯦ꯫ ꯄꯥꯝꯗꯦꯀꯣ, ꯏꯃꯥ ꯄꯥꯝꯗꯦ꯫ ꯍꯌꯦꯡꯋꯥꯏ ꯁꯛꯅ ꯆꯥꯕ ꯌꯥꯕ ꯅꯠꯇꯦ꯫ ꯏꯃꯨꯡꯒꯤ ꯏꯖꯠ ꯍꯥꯏꯕ ꯑꯃꯁꯨ ꯂꯩꯔꯤ꯫ ꯑꯗꯨꯅ ꯅꯪ ꯒ꯭ꯌꯥꯟ ꯇꯥꯎ, ꯏꯃꯥꯅ ꯍꯥꯏꯔꯤꯁꯤꯅꯤ꯫ ꯍꯧꯖꯤꯛ ꯉꯜꯂꯤꯉꯩꯁꯤꯗ ꯅꯨꯄꯤ ꯑꯗꯨꯗꯒꯤ ꯂꯥꯞꯊꯣꯛꯍꯧꯀꯣ꯫ ꯏꯃꯥ, ꯅꯪ ꯉꯁꯤ ꯀꯗꯥꯏꯗ ꯆꯠꯂꯨꯏ? ꯃꯥꯒꯤ ꯑꯁꯤꯒꯤ ꯃꯤꯅ ꯍꯥꯏꯕ ꯇꯥꯗꯕ ꯑꯁꯤꯗꯅꯤ ꯑꯩꯅ ꯈꯣꯏꯗꯧꯁꯦ ꯕꯤꯔꯤ ꯕꯤꯔꯤ ꯊꯤꯠꯂꯤꯁꯦ꯫ ꯀꯗꯥꯏꯗ ꯆꯠꯂꯨꯏ ꯅꯠꯇꯦ꯫ ꯍꯩ, ꯅꯨꯄꯤꯗꯨ ꯌꯥꯝꯅ ꯊꯨꯅ ꯂꯥꯞꯊꯣꯛꯅꯧ꯫ ꯑꯩꯗꯤ ꯍꯥꯟꯅ ꯍꯥꯏꯕꯤꯔꯤꯁꯤꯅꯦ ꯑꯇꯣꯝꯕ꯫ ꯌꯨꯝꯁꯤꯗ ꯄꯨꯁꯤꯜꯂꯛꯑꯗꯤꯅꯦ, ꯅꯪ ꯏꯃꯥꯁꯦ ꯐꯠꯇꯦꯗꯤ ꯍꯥꯏꯅꯨꯀꯣ ꯅꯪ꯫ ꯏꯃꯥ, ꯑꯩꯅ ꯀꯣꯏꯔꯤꯕ ꯅꯨꯄꯤꯁꯦ ꯃꯁꯛ ꯐꯖꯕ ꯈꯛꯇ ꯅꯠꯇꯦ, ꯃꯕꯨꯛꯁꯨ ꯈꯨꯐ ꯑꯃ꯫ ꯂꯩꯕꯥꯛꯁꯤꯗ ꯃꯉꯣꯟꯗꯒꯤ ꯍꯦꯟꯅ ꯃꯕꯨꯛ ꯐꯕ ꯅꯨꯄꯤ ꯑꯃꯠꯇ ꯑꯩ ꯊꯦꯡꯅꯗ꯭ꯔꯤ꯫ ꯇꯝꯄꯥꯛꯂꯩꯗꯨ ꯑꯇꯣꯝꯕꯗ ꯈꯪꯂꯥꯎ ꯂꯥꯎꯈꯠꯂꯛꯏ꯫ ꯍꯩ, ꯇꯥꯅꯤꯡꯗꯦꯅꯦꯍꯦ! ꯀꯩ ꯊꯣꯛꯑꯦ ꯍꯥꯏꯗꯅ ꯉꯥꯡ ꯁꯥꯔꯤꯅꯣ? ꯑꯁꯦꯡꯕꯅꯦ ꯑꯩꯅ ꯍꯥꯏꯔꯤꯁꯦ꯫ ꯍꯌꯦꯡꯋꯥꯏ ꯏꯃꯥꯒꯁꯦ ꯌꯥꯝ ꯂꯨꯅ ꯇꯧꯗꯣꯏ ꯄꯣꯠꯅꯤ꯫ ꯃꯥ ꯄꯨꯁꯤꯜꯂꯗꯤ ꯏꯃꯥꯅ ꯊꯕꯛ ꯋꯥꯔꯦ ꯍꯥꯏꯗꯅ ꯏꯁꯧ ꯂꯥꯡꯂꯤꯗꯣ ꯑꯝꯇ ꯂꯥꯡꯂꯣꯏꯗꯣꯏꯅꯦ꯫ ꯑꯁ, ꯏꯃꯥ, ꯅꯪ ꯏꯁꯧ ꯂꯥꯡꯐꯝ ꯊꯤꯕꯗ ꯑꯋꯥꯕ ꯑꯃ ꯑꯣꯏꯗꯣꯏ ꯄꯣꯠꯅꯤꯗ꯫ ꯍꯩ, ꯄꯥꯝꯗꯦ, ꯄꯥꯝꯗꯦ, ꯑꯩ ꯄꯥꯝꯗꯦꯀꯣ꯫ ꯏꯁꯧ ꯂꯥꯡꯐꯝ ꯊꯤꯕ ꯋꯥꯅꯤ ꯀꯀꯥꯏꯗꯅ꯫ ꯑꯗꯨꯒꯨꯝꯕ ꯅꯨꯄꯤꯗꯣ ꯑꯩꯒꯤ ꯌꯨꯝꯁꯤꯗ ꯂꯩꯕ ꯀꯥꯟꯗꯅꯦ, ꯑꯩꯁꯦ ꯃꯥꯒꯤ ꯃꯁꯛꯇꯨꯗ ꯎꯕꯗ ꯁꯥꯎꯅꯤꯡꯃꯟꯗꯅꯅꯦ, ꯁꯤꯡꯂꯤ ꯅꯥꯎꯔꯤꯒ ꯄꯣꯛꯈꯥꯏꯕ꯭ꯔꯥ ꯈꯪꯄꯣꯟꯇꯦ꯫ ꯅꯪ ꯏꯃꯥꯁꯦ ꯊꯨꯅ ꯁꯤꯕ ꯄꯥꯝꯂꯕꯗꯤ ꯅꯪꯒꯤ ꯅꯨꯄꯤꯗꯣ ꯄꯨꯁꯤꯜꯂꯣ꯫ ꯅꯪ ꯏꯃꯥꯁꯦ ꯊꯨꯅ ꯁꯤꯈꯤꯕ ꯄꯥꯝꯕ꯭ꯔꯣ? ꯊꯨꯅ ꯁꯤꯈꯤꯕꯁꯨ ꯐꯩ, ꯀꯩꯗꯧꯔꯒꯦ ꯏꯃꯥ? ꯃꯤꯗꯧꯅ ꯀꯨꯝ ꯂꯩꯅꯥ ꯅꯥꯔꯒ ꯐꯝ ꯁꯦꯟꯅꯔꯒ ꯂꯩꯗꯣꯏ ꯁꯔꯨꯛ ꯃꯤꯉꯣꯟꯗ ꯑꯋꯥꯕ ꯄꯤꯗꯅ ꯊꯣꯛ ꯊꯣꯛ ꯁꯤꯗꯣꯛꯈꯤꯕꯗꯨꯅ ꯍꯦꯟꯅ ꯐꯠꯇ꯭ꯔꯣ? ꯍꯩ ꯃꯍꯥ ꯆꯟꯗꯥꯟ! ꯅꯪ ꯉꯁꯤ ꯅꯪ ꯑꯩꯒꯤ ꯈꯨꯠꯇ ꯁꯣꯏꯗꯅ ꯁꯤꯅꯤ ꯅꯪ꯫ ꯍꯦꯔꯥ ꯏꯃꯥ, ꯑꯩꯗꯤ ꯁꯤꯕ ꯅꯧꯃꯜꯂꯤꯗ꯫ ꯈꯔ ꯍꯤꯡꯈꯤꯒꯦ ꯀꯩꯅꯣ꯫ ꯑꯇꯣꯝꯕ, ꯏꯃꯥ ꯑꯗꯨ ꯑꯗꯥ ꯀꯔꯤꯃꯠꯇ ꯈꯪꯗꯦ꯫ ꯅꯪ ꯅꯨꯄꯤꯗꯨ ꯌꯥꯝꯅ ꯊꯨꯅ ꯂꯥꯞꯊꯣꯛꯂꯨ꯫ ꯑꯩꯒꯤ ꯌꯨꯝꯁꯤꯗ ꯃꯥ ꯁꯨꯡꯄꯨ ꯄꯨꯁꯤꯜꯂꯛꯄ ꯌꯥꯔꯣꯏ꯫ ꯄꯨꯁꯤꯜꯂꯛꯑꯗꯤꯅꯦ, ꯀꯌꯥ ꯑꯐꯕ ꯑꯣꯏꯔꯣꯏ꯫ ꯑꯐꯕ ꯑꯣꯏꯔꯣꯏ ꯅꯠꯇꯦ, ꯁꯨꯡꯄꯨ ꯄꯨꯁꯤꯜꯂꯛꯄ ꯌꯥꯔꯣꯏꯀꯣ꯫ ꯑꯇꯣꯝꯕꯗꯨ ꯍꯥꯏꯐꯦꯠ ꯁꯨꯒꯠꯂꯝꯃꯒ ꯇꯝꯄꯥꯛꯂꯩꯗ ꯍꯥꯏꯔꯛꯏ꯫ ꯏꯃꯥ, ꯅꯨꯃꯤꯠꯁꯨ ꯇꯥꯁꯤꯜꯂꯦ꯫ ꯏꯃꯥ, ꯑꯩꯈꯣꯏ ꯌꯦꯟꯁꯥꯡ ꯀꯩ ꯊꯣꯡꯗꯣꯏꯅꯣ? ꯌꯦꯟꯁꯥꯡ ꯍꯥꯏꯗꯤ ꯀꯔꯤꯅꯣ? ꯅꯪꯒꯤ ꯑꯗꯨꯒꯤ ꯃꯤꯅ ꯍꯥꯏꯕ ꯇꯥꯗꯕ ꯑꯗꯨꯗꯅꯤ ꯑꯩꯅ ꯑꯄꯥꯏꯕ ꯄꯣꯠꯅ ꯊꯣꯝꯂꯛꯇꯣꯏꯁꯦ ꯅꯪ꯫ ꯀꯔꯤꯅꯣ ꯋꯥꯅꯦ ꯏꯃꯥ? ꯑꯁ, ꯌꯥꯝ ꯀꯜꯂ ꯃꯥꯜꯂꯦ ꯑꯩꯈꯣꯏ ꯏꯃꯥꯁꯦ꯫ ꯐꯨꯒꯦꯒ ꯆꯩꯒꯦꯒ ꯍꯥꯠꯀꯦꯒ ꯇꯨꯞꯀꯦꯒ꯫ ꯌꯥꯝ ꯁꯤꯍꯟꯅꯤꯡꯉꯕ꯭ꯔꯣ ꯅꯆꯥꯅꯨꯄꯥꯁꯦ? ꯇꯥꯅꯤꯡꯗꯦ ꯑꯇꯣꯝꯕ꯫ ꯅꯪ ꯅꯨꯄꯤ ꯀꯥꯏꯅꯧ꯫ ꯋꯥ ꯂꯣꯏꯔꯦ ꯁꯤꯗ꯫ ꯀꯔꯤꯅꯣ ꯏꯃꯥ? ꯑꯗꯨꯛ ꯅꯨꯡꯁꯤꯅ ꯀꯣꯏꯔꯤꯕ ꯅꯨꯄꯤꯁꯤꯕꯨ ꯀꯥꯏꯅꯧꯑꯅꯤ? ꯏꯃꯥ, ꯅꯨꯡꯁꯤꯅꯕ ꯀꯥꯏꯅꯕ ꯍꯥꯏꯁꯦ ꯋꯥꯈ꯭ꯔꯕ ꯖꯥꯠꯅꯤ꯫ ꯏꯃꯥꯁꯨ ꯑꯩꯈꯣꯏ ꯄꯥꯕꯁꯦ ꯂꯩꯈꯤꯗꯕ ꯃꯇꯝꯗꯨꯗ ꯌꯥꯝꯅ ꯀꯞꯄꯤꯗꯨꯅꯤ, ꯆꯞ ꯃꯥꯟꯅꯩ꯫ ꯂꯤꯟꯅ ꯆꯤꯛꯄꯒꯤ ꯆꯩꯅꯥ ꯈꯪꯂꯕ ꯏꯃꯥꯅ ꯅꯆꯥꯗ ꯂꯤꯟ ꯃꯃꯩ ꯄꯥꯏꯌꯨ ꯏꯟꯁꯤꯜꯂꯤꯗꯨꯕꯨ ꯏꯃꯥꯒꯤ ꯊꯃꯣꯏꯗꯨꯕꯨ ꯅꯨꯡ ꯑꯣꯜꯂꯕ꯭ꯔꯣ? ꯀꯔꯤꯅꯣ? ꯃꯃꯥ ꯃꯄꯥꯁꯨ ꯂꯩꯇꯕ ꯃꯕꯣꯛ ꯍꯅꯨꯕꯤ ꯑꯃꯒ ꯂꯩꯕ, ꯏꯃꯨꯡ ꯃꯅꯨꯡ ꯐꯤꯕꯝꯁꯨ ꯆꯥꯛꯈꯤꯗ꯭ꯔꯕ ꯅꯨꯄꯤ ꯑꯗꯨꯅ ꯑꯩꯒꯤ ꯏꯃꯨꯡꯗ ꯃꯧ ꯑꯣꯏꯕꯒꯤ ꯃꯇꯤꯛꯂꯣ? ꯍꯣꯏꯅꯦ, ꯅꯪꯒꯤ ꯏꯃꯨꯡꯁꯤꯗꯤ ꯅꯤꯡꯊꯧ ꯀꯣꯅꯨꯡꯒꯨꯝꯕꯅꯤꯅ ꯃꯧ ꯑꯣꯏꯕꯒꯤ ꯊꯥꯛꯀꯁꯨ ꯈꯥꯏꯔꯤꯅꯤꯅꯦ ꯏꯃꯥꯅ꯫ ꯍꯩ, ꯂꯩꯀꯥꯏꯗ ꯏꯖꯠ ꯍꯥꯏꯕ ꯑꯃꯁꯨ ꯂꯩ꯫ ꯑꯩꯁꯨꯅꯦ, ꯈꯨꯠꯀꯟ ꯄꯥꯟꯒꯟꯕ ꯏꯃꯨꯡꯗꯒꯤ ꯂꯥꯛꯄ ꯃꯧꯅꯒ ꯑꯩꯒꯤ ꯌꯨꯝꯁꯦ ꯀꯣꯏꯍꯟꯅꯤꯡꯉꯤ꯫ ꯑꯗꯨ ꯑꯣꯏꯔꯗꯤ ꯂꯩꯀꯥꯏ ꯃꯃꯥꯡꯗ ꯅꯃꯥ ꯑꯩꯒꯤ ꯃꯥꯏꯁꯦ ꯐꯧꯔꯥ ꯃꯄꯥ ꯑꯣꯏꯗ꯭ꯔꯗꯣ? ꯏꯃꯥ, ꯍꯣ ꯄꯂꯦꯝ ꯑꯄꯣꯛꯄꯤ, ꯆꯥꯛ ꯂꯥꯝꯃꯦ, ꯆꯥꯛ ꯊꯣꯡꯉꯨꯔꯣ꯫ ꯆꯥꯛ ꯆꯥꯛꯇ ꯍꯥꯏ ꯂꯩꯅꯦ ꯁꯤꯕꯣ꯫ ꯍꯣ ꯂꯥꯝꯃꯦ ꯍꯥꯏꯕ꯫ ꯊꯕꯛ ꯍꯜꯂꯛꯑꯒ ꯏꯃꯥꯒ ꯑꯃꯨꯛ ꯃꯔꯩ ꯌꯦꯠꯅꯔꯦ꯫ ꯋꯥꯕꯅ ꯂꯣꯏꯔꯦ ꯅꯆꯥꯁꯤ꯫ ꯏꯃꯥꯅ ꯊꯣꯡꯕ ꯌꯦꯟꯁꯥꯡ ꯑꯍꯥꯎꯕꯗꯣ ꯆꯥꯔꯒ ꯅꯨꯡꯉꯥꯏꯅ ꯄꯣꯊꯥꯈ꯭ꯔꯒꯦ꯫ ꯆꯥꯛꯀ ꯑꯃꯠꯇ ꯄꯤꯖꯔꯣꯏ ꯅꯪ꯫ ꯑꯁꯤ ꯍꯥꯏꯔꯒ ꯇꯝꯄꯥꯛꯂꯩ ꯐꯨꯛ ꯍꯧꯒꯠꯂꯒ ꯆꯥꯛꯈꯨꯝꯂꯣꯝꯗ ꯆꯪꯈ꯭ꯔꯦ꯫ ꯃꯃꯥꯒꯤ ꯃꯇꯧ ꯑꯗꯨꯗ ꯑꯇꯣꯝꯕ ꯅꯣꯛꯅꯤꯡꯂꯗꯨꯅ ꯅꯣꯛꯏ꯫ ꯃꯥꯁꯨ ꯉꯥꯏꯍꯥꯛ ꯐꯃꯨꯡꯗ ꯍꯤꯞꯂꯒ ꯄꯣꯊꯥꯏ꯫ ꯉꯥꯏꯍꯥꯛꯀꯤ ꯃꯇꯨꯡ ꯑꯇꯣꯝꯕ ꯆꯥꯛꯈꯨꯝꯗ ꯂꯥꯛꯏ꯫ ꯃꯃꯥꯅ ꯆꯥꯛ ꯊꯣꯡꯂꯝꯃꯤ, ꯃꯌꯥꯝꯕꯁꯨ ꯆꯥꯛꯈꯨꯝꯗ ꯐꯝꯂꯒ ꯂꯩꯔꯝꯃꯤ꯫ ꯏꯃꯥ, ꯆꯥꯛ ꯂꯣꯏꯔꯕꯣ? ꯆꯥꯛ ꯂꯥꯝꯃꯦ꯫ ꯇꯝꯄꯥꯛꯂꯩ ꯃꯃꯤꯠ ꯑꯗꯨ ꯐꯩꯅ ꯌꯦꯡꯂꯛꯏ꯫ ꯑꯇꯣꯝꯕ ꯃꯃꯥꯒꯤ ꯃꯇꯧ ꯑꯗꯨꯗ ꯅꯣꯛꯅꯤꯡꯂꯗꯨꯅ ꯅꯣꯛꯏ꯫ ꯑꯗꯨꯒ ꯃꯌꯥꯝꯕꯒꯤ ꯅꯥꯀꯜꯗ ꯐꯝꯊꯔꯛꯏ꯫ ꯃꯌꯥꯝꯕꯁꯨ ꯃꯃꯥꯒꯤ ꯃꯤꯠꯌꯦꯡꯗꯨ ꯎꯍꯧꯔꯕ ꯃꯥꯜꯂꯦ꯫ ꯑꯇꯣꯝꯕꯗ ꯍꯪꯂꯛꯏ꯫ ꯀꯩꯗꯧꯔꯦ ꯑꯇꯣꯝꯕ? ꯀꯩꯒꯤꯅꯣ ꯏꯃꯥꯅ ꯁꯥꯎꯔꯤꯁꯦ? ꯇꯥꯆꯧ, ꯑꯩꯈꯣꯏ ꯃꯥꯅ ꯑꯩꯅ ꯆꯥꯛ ꯂꯥꯝꯃꯦ, ꯆꯥꯛ ꯊꯣꯡꯉꯨꯔꯣ ꯍꯥꯏꯕꯒꯤ ꯁꯥꯎꯔꯤꯅꯤ꯫ ꯆꯥꯛ ꯄꯤꯖꯔꯣꯏꯕꯨ ꯍꯥꯏꯔꯝꯃꯤ꯫ ꯍꯥꯏ, ꯑꯇꯣꯝꯕ, ꯇꯥꯅꯤꯡꯗꯦꯀꯣ ꯅꯪ, ꯑꯩ ꯇꯥꯅꯤꯡꯗꯦ ꯍꯥꯏꯔꯤꯕꯁꯤꯅꯤ꯫ ꯈꯥꯕꯩꯁꯤꯅ ꯂꯪꯉꯛꯇ꯭ꯔꯤꯉꯩꯗꯅꯦ, ꯌꯥꯝꯅ ꯊꯨꯅ ꯆꯠꯈ꯭ꯔꯣ ꯅꯪ꯫ ꯅꯪ ꯉꯁꯤ ꯆꯥꯛ ꯄꯤꯖꯔꯣꯏꯗꯧꯔꯤꯕꯅꯤ ꯑꯩꯅ꯫ ꯑꯉꯥꯡ ꯃꯥꯟꯕ ꯃꯃꯥꯒꯤ ꯃꯑꯣꯡꯗ ꯑꯇꯣꯝꯕꯗꯤ ꯅꯣꯛꯂꯤ꯫ ꯃꯌꯥꯝꯕ ꯑꯆꯧꯕꯁꯨ ꯍꯥꯏꯐꯦꯠ ꯅꯣꯛꯂꯒ ꯍꯪꯂꯛꯏ, "ꯀꯩꯗꯧꯔꯒꯦ ꯋꯥꯅꯦ ꯑꯇꯣꯝꯕ?" "ꯈꯪꯗꯦ ꯇꯥꯆꯧ, ꯉꯁꯥꯏꯗꯤ ꯑꯩꯅ ꯆꯥꯛ ꯂꯥꯝꯃꯦ ꯍꯥꯏꯕꯗ ꯆꯥꯛ ꯄꯤꯖꯔꯣꯏ ꯍꯥꯏꯔꯝꯃꯒ ꯆꯪꯈꯤꯕꯩ ꯋꯥꯅꯤ꯫" ꯇꯝꯄꯥꯛꯂꯩꯅ ꯃꯆꯤꯟ ꯃꯅꯥꯎꯗ ꯑꯣꯟꯁꯤꯜꯂꯒ ꯍꯥꯏꯔꯛꯏ, "ꯑꯩꯅ ꯁꯥꯎꯔꯤꯕ ꯑꯁꯤꯕꯨ ꯑꯗꯨꯒꯤꯔꯣ? ꯍꯥ? ꯑꯗꯨꯒꯤꯔꯣ?" "ꯑꯗꯨꯒꯤ ꯅꯠꯇ꯭ꯔꯗꯤ ꯀꯩꯒꯤꯅꯣ ꯏꯃꯥ? ꯀꯩ ꯃꯔꯝ ꯂꯩꯒꯦ?" "ꯅꯪ ꯑꯩꯅ ꯍꯥꯏꯕ ꯋꯥ ꯇꯥꯗꯕ ꯅꯠꯇ꯭ꯔꯣ?" ꯑꯇꯣꯝꯕꯁꯨ ꯈꯪꯗꯕ ꯁꯥꯔꯒ ꯍꯥꯏꯔꯛꯏ꯫ "ꯑꯗꯨꯗꯤ ꯀꯩꯒꯤꯅꯣ ꯏꯃꯥ? ꯏꯃꯥꯅ ꯅꯆꯥꯗ ꯋꯥꯔꯧꯕ ꯀꯩ ꯂꯩꯔꯒꯦ ꯏꯃꯥꯕꯣ?" "ꯑꯩꯅ ꯅꯪꯒꯤ ꯅꯨꯄꯤꯗꯣ ꯀꯥꯏꯅꯈꯣ ꯍꯥꯏꯕꯁꯤ ꯅꯪ ꯇꯥꯗ꯭ꯔꯥ? ꯍꯥ? ꯅꯪ ꯅꯅꯥꯗꯣ ꯇꯥꯗ꯭ꯔꯣ ꯍꯥꯏꯕꯅꯦ?" "ꯑꯗꯨꯒꯤ ꯑꯣꯏꯔꯦ?" ꯑꯆꯧꯕꯅ ꯅꯣꯛꯂꯗꯨꯅ ꯍꯪꯂꯛꯏ꯫ "ꯀꯩꯅꯣ ꯏꯃꯥꯅ ꯍꯥꯏꯔꯤꯁꯦ ꯑꯇꯣꯝꯕ?" "ꯑꯣ ꯇꯥꯆꯧ, ꯑꯩꯅ ꯅꯨꯡꯁꯤꯅ ꯀꯣꯏꯖꯔꯤꯕ ꯅꯨꯄꯤꯗꯣ ꯏꯃꯥꯅ ꯀꯥꯏꯅꯧ ꯍꯥꯏ꯫ ꯑꯗꯨꯁꯨ ꯅꯨꯄꯤꯗꯣ ꯃꯃꯥ ꯃꯄꯥ ꯂꯩꯇꯦ, ꯁꯦꯜ ꯊꯨꯝ ꯄꯥꯏꯗꯦ ꯍꯥꯏꯕꯒꯤ ꯀꯥꯏꯅꯔꯣꯏ꯫ ꯃꯥꯅ ꯃꯧ ꯑꯣꯏꯅ ꯌꯨꯝꯁꯤꯗ ꯂꯥꯛꯄꯗꯣ ꯑꯩꯈꯣꯏ ꯃꯥꯁꯦ ꯂꯩꯀꯥꯏ ꯃꯃꯥꯡꯗ ꯏꯀꯥꯏ ꯍꯥꯏꯌꯦ꯫" ꯑꯆꯧꯕꯁꯨ ꯅꯣꯛꯂꯛꯏ꯫ "ꯅꯪꯕꯨ ꯅꯨꯄꯤꯒ ꯀꯣꯏꯔꯕꯣꯏꯔꯦ?" "ꯀꯣꯏꯔꯤꯅꯤ ꯀꯩꯅꯣ꯫ ꯃꯤ ꯑꯩꯁꯨ ꯄꯥꯈꯪ ꯐꯥꯔꯕꯅꯤ꯫ ꯅꯨꯄꯤ ꯀꯣꯏꯕ ꯌꯥꯕ ꯃꯇꯝ ꯌꯧꯔꯕꯅꯤ꯫" ꯇꯝꯄꯥꯛꯂꯩꯅ ꯑꯃꯨꯛ ꯍꯥꯏꯔꯛꯏ, "ꯑꯇꯣꯝꯕ, ꯑꯩꯅ ꯍꯥꯏꯔꯤꯕꯁꯦ ꯐꯥꯒꯤ ꯅꯠꯇꯦ꯫ ꯅꯪ ꯃꯗꯨꯒꯤ ꯅꯨꯄꯤꯗꯣ ꯍꯦꯛ ꯄꯨꯁꯤꯜꯂꯛꯄꯗ ꯅꯪ ꯅꯥꯇꯩ ꯀꯌꯥ ꯆꯥꯔꯣꯏ ꯍꯥꯏꯕꯤꯔꯤꯁꯤꯅꯤ ꯅꯪ꯫ ꯅꯪ ꯁꯪꯒꯣꯏꯗ ꯂꯩꯍꯟꯗꯧꯔꯤꯕꯅꯦ ꯑꯩꯅ꯫" "ꯁꯪꯒꯣꯏꯗ ꯂꯩꯔꯁꯨ ꯅꯨꯡꯁꯤ ꯄꯟꯊꯨꯡꯕꯨ ꯌꯧꯔꯗꯤ ꯌꯥꯔꯦ ꯑꯩꯈꯣꯏ꯫" "ꯐꯥꯒꯤ ꯅꯠꯇꯦꯀꯣ ꯍꯥꯏꯔꯤꯁꯦ, ꯄꯨꯁꯤꯜꯂꯛꯀꯅꯨ꯫ ꯌꯨꯝꯁꯤꯗ ꯂꯩꯅꯤꯡꯉꯗꯤ ꯄꯨꯁꯤꯜꯂꯛꯀꯅꯨ꯫ ꯀꯥꯏꯅꯊꯣꯛꯎ, ꯑꯇꯣꯞꯄ ꯑꯃ ꯀꯣꯏꯌꯨ꯫ ꯅꯪ ꯅꯨꯄꯤ ꯐꯪꯗꯕ꯭ꯔꯣ? ꯑꯗꯨꯗ ꯈꯛ ꯂꯨꯞꯄꯒ ꯂꯩꯔꯤꯗꯣ? ꯅꯪꯕꯨ ꯅꯁꯛ ꯊꯤꯕ꯭ꯔꯣ? ꯑꯃ ꯊꯤꯌꯨ, ꯄꯨꯁꯤꯜꯂꯛꯀꯅꯨ ꯍꯥꯏꯔꯤꯁꯤꯅꯦ ꯑꯩꯅ꯫" ꯑꯇꯣꯝꯕ ꯑꯆꯧꯕꯗ ꯑꯣꯟꯁꯤꯜꯂꯒ ꯍꯥꯏꯔꯛꯏ, "ꯇꯥꯆꯧ, ꯑꯩꯈꯣꯏ ꯃꯥꯅ ꯍꯥꯏꯔꯤꯁꯤ ꯀꯩꯅꯣꯕ? ꯅꯨꯡꯁꯤꯅꯔꯤꯕ ꯅꯨꯄꯤꯕꯨ ꯄꯨ ꯄꯥꯡ ꯁꯨꯗꯦ ꯍꯥꯏꯗꯅ ꯀꯥꯏꯅꯧ ꯍꯥꯏꯁꯤꯕꯨ ꯇꯥꯕ ꯌꯥꯕ ꯋꯥꯔꯣ? ꯅꯠꯇꯦ, ꯃꯃꯥ ꯃꯄꯥ ꯉꯟꯇꯥꯅ ꯁꯤꯈꯤꯕꯗꯨꯕꯨ ꯃꯥꯒꯤ ꯃꯔꯥꯜꯂꯣ? ꯃꯥꯅ ꯍꯥꯠꯇꯣꯛꯈꯤꯕ꯭ꯔꯕ? ꯂꯥꯏꯔꯕ ꯏꯃꯨꯡꯗ ꯄꯣꯛꯂꯛꯄ ꯑꯗꯨꯕꯨ ꯃꯥꯒꯤ ꯃꯔꯥꯜꯂ ꯍꯥꯏꯕꯅꯤꯗ꯫ ꯁꯦꯜ ꯌꯥꯝꯅ ꯄꯥꯏꯗꯦ ꯍꯥꯏꯕꯒꯤ ꯋꯥꯅꯤ꯫ ꯃꯁꯥꯅ ꯃꯁꯥꯒꯤ ꯂꯣꯏꯅ ꯍꯣꯠꯅꯖꯩ꯫ ꯆꯥꯕꯗꯒꯤ ꯍꯧꯔꯒ ꯐꯤꯔꯣꯜꯒꯤ, ꯏꯃꯨꯡ ꯃꯅꯨꯡꯒꯤ ꯃꯁꯥꯅ ꯍꯣꯠꯅꯖꯕ ꯉꯥꯛꯇꯅꯤ꯫ ꯐꯕꯒꯤ ꯋꯥꯗꯤ ꯃꯉꯣꯟꯗꯒꯤ ꯍꯦꯟꯅ ꯐꯕ ꯅꯨꯄꯤꯁꯦ ꯑꯩ ꯊꯦꯡꯅꯗ꯭ꯔꯤ, ꯐꯪꯁꯨ ꯐꯪꯗꯧ ꯃꯥꯟꯗ꯭ꯔꯦ꯫ ꯑꯩꯅ ꯅꯨꯡꯁꯨ ꯌꯥꯝꯅ ꯅꯨꯡꯁꯤꯔꯤꯅꯤ꯫ ꯁꯤꯗ ꯑꯩꯈꯣꯏ ꯏꯃꯥꯅ ꯂꯩꯀꯥꯏꯒꯤ ꯅꯨꯄꯤ ꯃꯆꯤꯟ ꯀꯟꯕꯤ ꯈꯔꯅ ꯍꯥꯏꯕ ꯋꯥ ꯇꯥꯔꯒ ꯑꯗꯨꯛ ꯅꯨꯡꯁꯤꯕ ꯅꯨꯄꯤꯗꯨꯕꯨ ꯀꯥꯏꯅꯧ ꯍꯥꯏ꯫ ꯀꯌꯥꯗ ꯂꯥꯏꯅ ꯍꯥꯏꯔꯤꯅꯣ ꯌꯦꯡꯉꯣꯕ꯫" ꯇꯝꯄꯥꯛꯂꯩ ꯐꯠ ꯑꯃꯨꯛ ꯍꯥꯏꯔꯛꯏ, "ꯑꯩꯅꯦ ꯑꯗꯨ ꯑꯗꯥ ꯈꯪꯗꯦ ꯑꯇꯣꯞꯄ꯫ ꯅꯪꯒꯤ ꯅꯨꯄꯤꯗꯣ ꯀꯥꯏꯅꯊꯣꯛ, ꯋꯥ ꯂꯣꯏꯔꯦ꯫ ꯑꯩꯕꯨ ꯋꯥ ꯌꯥꯝꯅ ꯉꯥꯡꯕꯤ ꯇꯥꯍꯟꯒꯅꯨ꯫" ꯇꯝꯄꯥꯛꯂꯩ ꯆꯥꯛ ꯊꯣꯡꯕꯗ ꯃꯃꯥꯏ ꯑꯣꯟꯁꯤꯟꯈ꯭ꯔꯦ꯫ ꯑꯆꯧꯕꯅ ꯅꯣꯛꯂꯒ ꯍꯥꯏꯔꯛꯏ, "ꯑꯇꯣꯝꯕ, ꯅꯪꯕꯨ ꯅꯨꯄꯤꯗꯣ ꯀꯌꯥꯃꯨꯛ ꯌꯥꯝꯅ ꯅꯨꯡꯁꯤꯔꯨꯔꯒꯦꯅꯦ ꯅꯪꯕꯣ? ꯑꯁ, ꯇꯥꯆꯧ, ꯈꯨꯅꯨꯡꯁꯤ ꯑꯃꯅꯤꯍꯦ꯫ ꯏꯀꯥꯏ ꯍꯪꯒꯣꯏꯅ ꯍꯥꯏꯔꯕꯗ ꯇꯁꯦꯡꯅ ꯅꯨꯡꯁꯤ, ꯈꯨꯅꯨꯡꯁꯤ ꯑꯃꯅꯤ꯫ ꯉꯁꯤ ꯑꯩꯈꯣꯏ ꯃꯥꯅ ꯀꯥꯏꯅꯧ ꯍꯥꯏꯕꯗꯒꯤ ꯑꯃꯨꯛꯀ ꯍꯦꯟꯅ ꯅꯨꯡꯁꯤꯁꯟꯈ꯭ꯔꯦ꯫" ꯇꯝꯄꯥꯛꯂꯩꯗꯨ ꯃꯃꯤꯠ ꯐꯩꯅ ꯌꯦꯡꯂꯛꯏ꯫ ꯉꯥꯏꯍꯥꯛꯀꯤ ꯃꯇꯨꯡ ꯆꯥꯛ ꯂꯣꯏꯔꯦ꯫ ꯇꯝꯄꯥꯛꯂꯩꯅ ꯍꯥꯏꯔꯛꯏ, "ꯍꯩ, ꯌꯥꯔꯦ, ꯅꯆꯤꯟ ꯅꯅꯥꯎꯒꯤ ꯋꯥꯊꯤ ꯋꯥꯔꯦꯝ ꯃꯌꯥꯝꯗꯣ ꯀꯣꯟꯅ ꯁꯥꯟꯅꯔꯣ꯫ ꯆꯥꯛ ꯍꯥꯟꯅ ꯆꯥꯔꯁꯤ꯫ ꯌꯨꯝꯊꯪꯅꯕꯒꯤ ꯃꯤꯗꯤꯅꯦ, ꯃꯤꯀꯞ ꯑꯃ ꯇꯨꯝ ꯂꯣꯏꯔꯝꯃꯅꯤ꯫ ꯅꯪ ꯑꯃ ꯍꯦꯛ ꯉꯥꯡꯅꯔꯤꯉꯩ ꯆꯥꯛꯀ ꯂꯣꯏꯅ ꯊꯦꯡꯈ꯭ꯔꯦ ꯉꯁꯤꯗꯤ꯫" ꯑꯆꯧꯕ ꯅꯣꯛꯂꯗꯨꯅ ꯍꯥꯏꯔꯛꯏ, "ꯑꯇꯣꯝꯕ, ꯆꯥꯛ ꯆꯥꯔꯁꯤ ꯂꯥꯎꯍꯦ꯫" ꯑꯇꯣꯝꯕꯗꯨ ꯃꯃꯥꯗ ꯑꯃꯨꯛ ꯂꯛꯅꯔꯒ ꯍꯥꯏꯔꯛꯏ, "ꯏꯃꯥ, ꯑꯩꯒꯤ ꯆꯥꯛ ꯁꯔꯨꯛ ꯍꯥꯞꯄ꯭ꯔꯣ? ꯆꯥꯛ ꯆꯥꯕ ꯌꯥꯔꯕ꯭ꯔꯣ ꯑꯩꯁꯦ?" "ꯋꯥꯔꯦꯝ ꯉꯥꯡꯒꯅꯨ꯫ ꯆꯥꯛꯁꯤ ꯌꯦꯅꯈꯥ ꯌꯧꯗ꯭ꯔꯤꯉꯩ ꯆꯥꯛꯁꯤ ꯇꯨꯃꯤꯟꯅ ꯆꯥꯔꯣ ꯂꯥꯎ꯫" ꯑꯇꯣꯝꯕ ꯅꯣꯛꯂꯒ ꯍꯥꯏꯔꯤ, "ꯑꯩꯈꯣꯏ ꯃꯥꯒꯤ ꯆꯤꯟꯁꯦ ꯑꯐꯕ ꯋꯥꯍꯩ ꯑꯃꯠꯇ ꯅꯞꯇꯕ꯭ꯔꯥ ꯀꯩꯅꯣꯝ ꯇꯧꯔꯤ꯫ ꯁꯩꯇ ꯑꯩꯗꯤ꯫" "ꯑꯇꯣꯝꯕ, ꯅꯪ ꯆꯥꯛꯁꯦ ꯆꯥꯒꯦ ꯍꯥꯏꯕ꯭ꯔꯥ ꯆꯥꯔꯣꯏ ꯍꯥꯏꯕ꯭ꯔꯥ?" "ꯆꯥꯔꯒꯦ, ꯆꯥꯔꯒꯦ, ꯑꯩ ꯁꯣꯏꯈ꯭ꯔꯦ꯫" ꯑꯇꯣꯝꯕ ꯆꯥꯛ ꯆꯥꯈ꯭ꯔꯦ꯫ ꯑꯆꯧꯕꯁꯨ ꯅꯣꯛꯂꯒ ꯆꯥꯈ꯭ꯔꯦ꯫ ꯃꯊꯪꯒꯤ ꯅꯨꯃꯤꯠꯅꯤ꯫ ꯑꯇꯣꯝꯕꯅ ꯊꯥꯗꯣꯏ ꯎꯅꯕꯗ ꯉꯔꯥꯡꯒꯤ ꯃꯃꯥꯒꯤ ꯃꯑꯣꯡ ꯃꯇꯧꯗꯨ ꯅꯣꯛꯂꯒ ꯄꯥꯎ ꯇꯝꯃꯤ꯫ ꯊꯥꯗꯣꯏꯁꯨ ꯅꯣꯛꯏ꯫ ꯑꯗꯨꯕꯨ ꯅꯣꯛꯄ ꯍꯟꯖꯤꯜꯂꯛꯄꯗ ꯍꯥꯏꯔꯛꯏ, "ꯑꯗꯣ ꯏꯃꯥꯅ ꯌꯥꯗ꯭ꯔꯤꯗꯨꯗꯤ?" "ꯑꯗꯨꯒꯤꯗꯤ ꯀꯩꯁꯨ ꯈꯜꯂꯨꯅꯨꯗ, ꯑꯩꯈꯣꯏ ꯃꯥꯒꯤ ꯋꯥꯕꯨ ꯑꯩ ꯑꯗꯨꯝ ꯍꯥꯏꯅꯒꯦ꯫" "ꯑꯁ, ꯅꯪꯅꯗꯤ ꯑꯗꯨꯃꯥꯏꯅ ꯍꯥꯏꯔꯤꯕ, ꯑꯩꯗꯤ ꯇꯟꯕ ꯑꯃ ꯌꯥꯎꯁꯤꯜꯂꯛꯑꯦ꯫" "ꯑꯗꯨꯒꯤ ꯃꯇꯥꯡꯗꯅꯦ, ꯅꯪ ꯀꯩꯁꯨ ꯋꯥꯈꯜ ꯈꯟꯕꯤꯔꯨꯅꯨ, ꯑꯩꯅ ꯐꯅꯕ ꯁꯤꯟꯒꯦ꯫" "ꯏꯕꯥꯅꯤꯁꯦ ꯉꯜꯂꯤꯉꯩꯁꯤꯗ ꯂꯥꯞꯊꯣꯛꯅꯍꯧꯕꯅ ꯐꯗꯣꯏ ꯃꯥꯟꯁꯤꯜꯂꯛꯑꯦ꯫" "ꯇꯥꯅꯤꯡꯗꯦꯗ ꯊꯥꯗꯣꯏ, ꯏꯃꯥꯅ ꯄꯉꯥꯡꯗ ꯉꯥꯡꯕꯗꯨꯕꯨ ꯅꯪꯅ ꯀꯔꯤꯒꯤ ꯍꯦꯟꯖꯤꯟꯅ ꯈꯟꯖꯤꯜꯂꯤꯅꯣ?" "ꯁꯤꯕꯨ ꯑꯩꯅ ꯍꯦꯟꯖꯤꯟꯅ ꯈꯟꯖꯤꯟꯕꯒꯤꯔꯣ? ꯏꯃꯥꯅ ꯍꯥꯏꯔꯤꯗꯨꯁꯨ ꯑꯆꯨꯝꯕ ꯃꯌꯥꯝ ꯑꯃ ꯌꯥꯎꯔꯤ꯫" "ꯂꯩꯀꯥꯏꯒꯤ ꯃꯤꯅ ꯋꯥ ꯈꯔ ꯇꯝꯁꯤꯜꯂꯛꯄꯒꯤ ꯏꯃꯥꯅ ꯄꯪꯍꯥꯏ ꯍꯥꯏꯕꯅꯤ꯫ ꯀꯩꯁꯨ ꯂꯩꯕ ꯋꯥ ꯅꯠꯇꯦ꯫ ꯑꯩ ꯏꯃꯥꯗ ꯐꯖꯅ ꯒ꯭ꯌꯥꯟ ꯇꯥꯅꯕ ꯍꯥꯏꯒꯦ꯫" "ꯄꯪꯍꯥꯏꯗ ꯍꯥꯏꯕ ꯑꯣꯏꯔꯁꯨ ꯑꯆꯨꯝꯕ ꯋꯥꯅꯦ ꯍꯥꯏꯔꯤꯗꯣ꯫ ꯋꯥꯗꯨꯗ ꯀꯩ ꯑꯔꯥꯟꯕ ꯌꯥꯎꯒꯦ?" "ꯑꯁ, ꯑꯩꯅꯗꯤ ꯉꯥꯏꯍꯥꯛ ꯅꯣꯛꯁꯤ ꯍꯥꯏꯗꯅ ꯋꯥꯁꯦ ꯍꯥꯏꯕꯅꯤ꯫ ꯏꯕꯥꯅꯤ ꯀꯥꯏꯅꯔꯁꯦ ꯍꯥꯏꯗꯅ ꯍꯥꯏꯕ ꯅꯠꯇꯦ꯫ ꯑꯩ ꯏꯃꯥꯗ ꯐꯖꯅ ꯍꯥꯏꯒꯦ꯫ ꯏꯃꯥꯅꯁꯨ ꯑꯗꯨꯝ ꯒ꯭ꯌꯥꯟ ꯇꯥꯅꯤ꯫ ꯁꯤꯗ ꯅꯪ ꯋꯥꯈꯜ ꯍꯦꯟꯖꯤꯟꯅ ꯈꯟꯖꯤꯜꯂꯨꯅꯨ꯫" ꯃꯈꯣꯏ ꯑꯅꯤꯁꯨ ꯉꯥꯏꯍꯥꯛ ꯋꯥꯔꯤ ꯋꯥꯇꯥꯏ ꯁꯥꯟꯅꯔꯦ꯫ ꯑꯇꯣꯝꯕꯅ ꯃꯃꯥꯗ ꯅꯤꯡꯊꯤꯅ ꯍꯥꯏꯒꯦ ꯍꯥꯏꯅ ꯍꯥꯏꯈ꯭ꯔꯕꯁꯨ ꯇꯝꯄꯥꯛꯂꯩꯒꯤ ꯃꯑꯣꯡꯗꯤ ꯍꯣꯡꯕ ꯂꯩꯇꯦ꯫ ꯅꯨꯡꯇꯤ ꯅꯨꯃꯤꯠ ꯈꯨꯗꯤꯡꯒꯤ ꯃꯆꯥꯗ ꯑꯣꯟꯁꯤꯟꯗꯨꯅ ꯉꯥꯡꯕ ꯂꯦꯞꯇꯦ꯫ "ꯑꯩꯅ ꯄꯥꯝꯗ꯭ꯔꯦ ꯍꯥꯏꯔꯗꯤ ꯄꯥꯝꯗ꯭ꯔꯦꯗꯅ꯫ ꯅꯪ ꯑꯩꯅ ꯄꯥꯝꯗꯕ ꯊꯕꯛꯁꯤ ꯀꯌꯥꯃꯨꯛ ꯌꯥꯝꯅ ꯇꯧꯕ ꯄꯥꯝꯒꯦ, ꯍꯥ?" "ꯏꯃꯥꯅ ꯍꯥꯏꯔꯤꯕ ꯋꯥꯗꯣ ꯇꯥꯕ ꯌꯥꯕ ꯋꯥ ꯑꯣꯏꯗꯦꯃꯤ ꯏꯃꯥ꯫" "ꯀꯔꯤꯒꯤ ꯑꯣꯏꯔꯣꯏꯗꯣꯏꯅꯣ? ꯌꯥꯝ ꯍꯩꯁꯤꯡꯕ ꯁꯥꯔꯛꯀꯅꯨ ꯑꯇꯣꯝꯕ꯫ ꯅꯪꯁꯦ ꯑꯩꯅ ꯄꯣꯛꯂꯤꯕꯅꯤ, ꯈꯪꯂꯕ꯭ꯔꯥ? ꯅꯪꯅ ꯑꯩꯉꯣꯟꯗ ꯀꯔꯤ ꯇꯧꯅꯤ ꯇꯥꯛꯀꯗꯕ ꯅꯠꯇꯦ꯫" "ꯏꯃꯥꯒꯤ ꯋꯥꯈꯜꯂꯣꯟꯁꯤꯅꯤ ꯑꯩꯅ ꯉꯛꯂꯤꯁꯦ꯫ ꯀꯔꯝꯕ ꯋꯥꯈꯜꯅꯣ ꯏꯃꯥꯒꯤ ꯀꯣꯛ ꯃꯅꯨꯡꯗ ꯂꯩꯔꯤꯗꯨꯕꯣ?" "ꯅꯪꯅꯦ, ꯑꯩꯅ ꯍꯥꯏꯕꯁꯤ ꯌꯥꯗꯗꯅ ꯅꯨꯄꯤꯗꯣ ꯍꯦꯛ ꯄꯨꯁꯤꯜꯂꯛꯄꯗ ꯑꯩꯅ ꯀꯩꯗꯧꯒꯦ ꯌꯦꯡꯉꯨ ꯅꯪ꯫" "ꯏꯃꯥ, ꯑꯩꯗꯤ ꯊꯥꯗꯣꯏ ꯀꯥꯏꯅꯕ ꯉꯝꯂꯣꯏ꯫ ꯍꯥꯟꯅꯁꯨ ꯑꯗꯨꯝ ꯍꯥꯏꯔꯤꯕꯗꯨꯅꯤ, ꯍꯧꯖꯤꯛꯁꯨ ꯍꯥꯏꯔꯤꯁꯤꯅꯤ꯫" "ꯅꯪ ꯅꯨꯄꯤꯗꯣ ꯀꯥꯏꯅꯕ ꯉꯝꯃꯔꯣꯏ?" "ꯑꯁꯦꯡꯕ ꯑꯣꯏꯅ ꯍꯥꯏꯔꯗꯤ ꯑꯩ ꯉꯝꯃꯣꯏ ꯏꯃꯥ꯫" "ꯐꯔꯦ, ꯐꯔꯦ, ꯅꯪꯅ ꯉꯝꯃꯤ ꯃꯨꯛꯑꯒ ꯂꯩꯌꯨ꯫ ꯑꯩꯁꯨꯅꯦ, ꯑꯩꯅ ꯉꯝꯕ ꯇꯧꯔꯛꯀꯅꯤ꯫" ꯇꯝꯄꯥꯛꯂꯩ ꯆꯠꯈ꯭ꯔꯦ꯫ ꯑꯇꯣꯝꯕ ꯃꯊꯥ ꯑꯃꯗ ꯂꯩꯍꯧꯏ꯫ ꯇꯝꯄꯥꯛꯂꯩ ꯍꯥꯏꯕꯒ ꯇꯧꯕꯒ ꯑꯇꯣꯝꯕꯕꯨ ꯊꯨꯅ ꯂꯨꯍꯣꯡꯂꯅꯤ ꯍꯥꯏꯗꯨꯅ ꯑꯇꯣꯝꯕꯒꯤ ꯃꯧ ꯊꯤꯕ ꯍꯧꯔꯤ꯫ ꯑꯇꯣꯝꯕꯁꯨ ꯋꯥꯐꯝ ꯑꯗꯨ ꯈꯪꯂꯤ꯫ "ꯏꯃꯥ, ꯀꯩꯅꯣ ꯏꯃꯥꯅ ꯇꯧꯕꯤꯔꯤꯁꯤꯕꯣ?" "ꯍꯩ, ꯋꯥ ꯉꯥꯡꯂꯛꯀꯅꯨ꯫ ꯅꯪꯅꯦ, ꯑꯩꯒꯤ ꯃꯥꯏ ꯆꯣꯞꯍꯟꯕ ꯌꯥꯔꯣꯏ꯫" "ꯏꯃꯥ, ꯏꯃꯥꯒꯤ ꯋꯥꯈꯜꯂꯣꯟꯁꯦ ꯀꯔꯤꯅꯣ?" ꯃꯌꯥꯝꯕ ꯑꯆꯧꯕꯁꯨ ꯋꯥꯐꯝ ꯑꯗꯨ ꯈꯪꯂꯗꯨꯅ ꯃꯃꯥꯗ ꯑꯣꯟꯁꯤꯜꯂꯒ ꯍꯥꯏꯔꯤ꯫ "ꯏꯃꯥ, ꯑꯉꯥꯡꯁꯤꯅ ꯑꯄꯥꯝꯕ ꯅꯨꯄꯤ ꯈꯟꯖꯔꯁꯅꯨ ꯀꯩꯗꯧꯒꯦ? ꯑꯉꯥꯡꯗꯣ ꯃꯃꯥ ꯃꯄꯥ ꯂꯩꯇ꯭ꯔꯁꯨ ꯌꯥꯝꯅ ꯐꯩ ꯍꯥꯏꯔꯤꯁꯤꯗꯤ꯫" "ꯐꯕꯅ ꯍꯦꯛꯇ ꯌꯥꯒꯗ꯭ꯔꯣ? ꯃꯤꯒꯤ ꯅꯨꯡꯗ ꯂꯩꯕ ꯃꯁꯛꯄꯨ ꯀꯅꯥꯅ ꯎꯕ ꯉꯝꯒꯦ? ꯄꯨ ꯄꯥꯡ ꯁꯨꯗꯅ ꯆꯥꯎꯔꯛꯄ ꯃꯆꯥꯅꯤ꯫ ꯍꯌꯦꯡꯋꯥꯏ ꯌꯨꯝ ꯑꯁꯤꯗ ꯂꯥꯛꯑꯒ ꯏꯃꯨꯡ ꯑꯁꯦ ꯀꯣꯌꯣꯠ ꯑꯣꯠꯈꯥꯏꯔꯗꯤ ꯀꯅꯥꯅ ꯈꯪꯕ?" ꯑꯇꯣꯝꯕꯅ, "ꯏꯃꯥꯅ ꯃꯁꯛ ꯁꯨꯈꯪ ꯈꯪꯗꯕ ꯅꯨꯄꯤ ꯑꯃ ꯍꯥꯏꯔꯨꯕꯗꯗꯤ ꯏꯃꯥꯅ ꯁꯤꯒꯨꯝꯕ ꯋꯥꯈꯜꯁꯦ ꯈꯟꯕꯤꯍꯧꯗꯕ꯭ꯔꯣ?" "ꯍꯧꯖꯤꯛꯀꯤꯗꯨꯗꯤ ꯃꯃꯥ ꯃꯄꯥ ꯁꯨꯅ ꯂꯩꯕ, ꯃꯃꯥ ꯃꯄꯥꯅ ꯅꯤꯡꯊꯤꯅ ꯌꯣꯛꯂꯛꯄ, ꯃꯊꯛꯇ ꯃꯕꯨꯡ ꯑꯃꯁꯨ ꯏꯆꯥꯎ ꯆꯥꯎꯅ ꯂꯩꯔꯤꯕ, ꯁꯦꯜ ꯊꯨꯝꯅ ꯃꯔꯣꯜ ꯑꯃ ꯄꯥꯏꯔꯤꯕ, ꯃꯔꯜ ꯃꯊꯨꯝꯒꯁꯦ ꯆꯤꯡꯃꯨꯛ ꯋꯥꯡꯅ ꯄꯩꯔꯤꯕꯅꯤ꯫ ꯑꯋꯨꯟꯄꯣꯠꯀꯁꯦ ꯌꯨꯝꯁꯤꯗ ꯊꯝꯐꯝ ꯂꯩꯔꯣꯏꯗꯧꯔꯤꯕꯅꯤ꯫ ꯏꯪꯈꯣꯜ ꯄꯤꯛ ꯍꯦꯛꯇ ꯊꯟꯒꯗꯧꯔꯤꯕꯅꯤ꯫" ꯑꯇꯣꯝꯕ ꯌꯥꯝꯅ ꯁꯥꯎꯅ ꯃꯃꯥꯗ ꯑꯣꯟꯁꯤꯟꯗꯨꯅ ꯍꯥꯏꯔꯝꯃꯤ, "ꯐꯔꯦ ꯏꯃꯥ, ꯏꯃꯥꯅ ꯄꯥꯝꯖꯕ ꯑꯋꯨꯟꯄꯣꯠ ꯃꯌꯥꯝ ꯎꯠꯂꯛꯄꯤ ꯅꯨꯄꯤ ꯑꯗꯨꯒ ꯏꯃꯥꯒ ꯂꯩꯍꯧꯔꯣ꯫ ꯑꯩꯗꯤ ꯉꯁꯤ ꯊꯥꯗꯣꯏꯗꯣ ꯌꯨꯝ ꯑꯁꯤꯗ ꯁꯣꯏꯗꯅ ꯄꯨꯁꯤꯜꯂꯛꯀꯅꯤ꯫" ꯑꯁꯤ ꯍꯥꯏꯔꯒ ꯑꯇꯣꯝꯕ ꯊꯣꯛꯈ꯭ꯔꯦ꯫ ꯇꯝꯄꯥꯛꯂꯩ ꯃꯆꯥꯅꯨꯄꯥꯕꯨ ꯈꯥꯝꯃꯤ꯫ "ꯑꯇꯣꯝꯕ! ꯍꯩ ꯑꯇꯣꯝꯕ! ꯉꯥꯏꯈꯣꯅꯦ ꯅꯪꯕꯣ! ꯁꯣꯏ ꯉꯥꯝꯗꯅ ꯑꯃꯨꯛ ꯄꯨꯁꯤꯜꯂꯛꯄ ꯇꯥꯔꯦꯅꯦ ꯑꯁꯤꯕꯣ꯫ ꯑꯆꯧꯕ, ꯅꯪꯕꯨ ꯅꯅꯥꯎꯁꯦ ꯑꯃꯨꯛꯇ ꯈꯥꯝꯃꯨꯅꯦꯍꯦ!" ꯑꯆꯧꯕ ꯏꯇꯞ ꯇꯞꯅ ꯍꯥꯏꯔꯛꯏ, "ꯈꯥꯝꯕ ꯌꯥꯔꯔꯣꯏꯅꯦ ꯏꯃꯥ꯫ ꯊꯥꯏꯅꯗꯒꯤ ꯃꯆꯤꯡ ꯈꯔ ꯐꯠꯇ꯭ꯔꯦ ꯍꯥꯏꯔꯗꯤ ꯏꯃꯥꯅ ꯈꯤꯇꯪꯗꯁꯨ ꯍꯟꯕ ꯌꯥꯕꯅꯤ꯫ ꯑꯉꯥꯡ ꯑꯁꯤꯒ ꯆꯞ ꯃꯥꯟꯅꯅ ꯍꯦꯛꯇ ꯃꯨꯛꯁꯤꯜꯂꯤꯗꯨꯕꯨ ꯀꯔꯤꯒꯤꯅꯣ? ꯏꯃꯥ, ꯌꯨꯝꯁꯤꯗ ꯃꯊꯧ ꯇꯥꯔꯤꯁꯦ ꯋꯥꯈꯜ ꯇꯥꯕ ꯃꯧꯗꯨꯅꯤ꯫ ꯑꯋꯨꯟꯄꯣꯠ ꯄꯨꯔꯛꯀꯗꯕ ꯃꯧꯗꯨ ꯅꯠꯇꯦ꯫" "ꯑꯁꯨꯝ ꯉꯥꯡꯗꯅ ꯂꯩꯍꯦ ꯃꯁꯤꯁꯨ꯫ ꯆꯠꯂꯣ, ꯑꯝꯇ ꯅꯅꯥꯎꯁꯦ ꯈꯥꯝꯃꯨꯁꯨ꯫ ꯃꯗꯨꯒꯤ ꯄꯨ ꯄꯥꯡ ꯁꯨꯗꯕꯤꯗꯣ ꯌꯨꯝꯁꯤꯗ ꯁꯣꯏꯗꯅ ꯄꯨꯁꯤꯜꯂꯛꯄ ꯇꯥꯔꯦꯅꯦ ꯅꯪꯕꯣ꯫" "ꯄꯨꯁꯤꯜꯂꯛꯑꯁꯅꯨ, ꯀꯩꯗꯧꯔꯒꯦ ꯏꯃꯥ? ꯍꯌꯦꯡꯋꯥꯏ ꯏꯃꯥꯒꯤ ꯁꯦꯕꯥ ꯇꯧꯗꯣꯏꯁꯦ ꯃꯧꯒꯤ ꯑꯋꯨꯟꯄꯣꯠꯅ ꯅꯠꯇꯦ꯫" "ꯑꯆꯧꯕ, ꯅꯪꯅ ꯉꯥꯡꯂꯤꯕ ꯃꯌꯥꯝꯗꯣ ꯑꯩ ꯑꯃꯠꯇ ꯇꯥꯅꯤꯡꯗꯦꯀꯣ꯫ ꯅꯅꯥꯎꯗꯣ ꯑꯃꯨꯛꯇ ꯇꯥꯟꯅꯔꯨꯁꯣ ꯍꯥꯏꯕꯅꯤ꯫" "ꯃꯤ ꯅꯨꯄꯤ ꯆꯦꯟꯕ ꯆꯠꯈꯤꯕꯗꯨꯕꯨ ꯑꯩꯅ ꯃꯇꯨꯡ ꯏꯜꯂꯒ ꯀꯩꯗꯧꯔꯨꯗꯣꯏꯅꯣ? ꯑꯩꯈꯣꯏ ꯃꯥꯒꯤ ꯀꯣꯛꯁꯤꯗꯤ ꯁꯩꯇ꯫" ꯇꯝꯄꯥꯛꯂꯩ ꯄ꯭ꯔꯣꯛ ꯄ꯭ꯔꯣꯛ ꯆꯥꯛꯅ ꯍꯥꯏꯔꯛꯏ, "ꯑꯣ, ꯑꯣꯟꯊꯣꯛꯅ ꯆꯥꯛꯈ꯭ꯔꯦꯗ ꯑꯩꯗꯤ, ꯑꯣꯟꯊꯣꯛꯅ ꯆꯥꯛꯈ꯭ꯔꯦꯗꯀꯣ꯫ ꯁꯣꯏꯗꯅ ꯄꯨꯁꯤꯜꯂꯛꯑꯅꯤꯅꯦ ꯑꯩꯒꯤ ꯏꯃꯨꯡꯁꯦ꯫ ꯃꯗꯨꯒꯤ ꯄꯨ ꯄꯥꯡ ꯁꯨꯗꯕꯤ ꯑꯗꯨꯅ ꯃꯧ ꯑꯣꯏꯗꯣꯔꯕ? ꯑꯣ, ꯑꯩꯅ ꯍꯦꯛ ꯍꯤꯡꯂꯤꯕ ꯐꯥꯎꯕꯅꯤꯅꯦ ꯂꯩꯗꯣꯏꯁꯦ꯫ ꯑꯩꯗꯤ ꯁꯤꯕ ꯐꯥꯎꯕ ꯁꯤꯐꯝ ꯅꯥꯐꯝ ꯑꯃ ꯈꯪꯉꯣꯏꯗꯧꯔꯤꯌꯦ ꯑꯩꯗꯤ꯫" ꯑꯆꯧꯕ ꯇꯞꯅ ꯍꯧꯒꯠꯂꯛꯂꯒ ꯏꯃꯨꯡꯗ ꯆꯪꯈ꯭ꯔꯦ꯫ ꯆꯪꯅ ꯆꯪꯅ ꯃꯃꯥꯗ ꯍꯥꯏꯔꯝꯃꯤ, "ꯏꯃꯥ, ꯋꯥꯈꯜꯗꯣ ꯇꯨꯜꯁꯤꯕꯣꯡꯗ ꯀꯠꯄ ꯏꯁꯤꯡꯗꯨꯅꯔ ꯍꯥꯏꯐꯦꯠꯇꯪ ꯆꯥꯝꯊꯣꯛ꯫ ꯌꯥꯗ꯭ꯔꯦ, ꯌꯥꯗ꯭ꯔꯦ, ꯏꯃꯨꯡ ꯃꯍꯤ ꯂꯥꯡꯕ ꯇꯥꯔꯦ꯫" ꯍꯥꯏꯅ ꯍꯥꯏꯅ ꯑꯇꯣꯝꯕ ꯊꯥꯗꯣꯏꯕꯨ ꯆꯦꯜꯂꯤ꯫ ꯅꯨꯄꯤ ꯃꯌꯨꯝꯅꯁꯨ ꯊꯨꯅ ꯂꯨꯍꯣꯡꯅꯕ ꯋꯥ ꯍꯥꯏꯔꯛꯏ꯫ ꯇꯝꯄꯥꯛꯂꯩ ꯃꯊ꯭ꯋꯥꯏꯗꯤ ꯄꯦꯟꯗ꯭ꯔꯦ, ꯑꯗꯨꯕꯨ ꯍꯨꯟꯗꯣꯛꯂꯨꯕ ꯌꯥꯗ꯭ꯔꯦ꯫ ꯂꯨꯍꯣꯡꯕ ꯑꯗꯨ ꯁꯤꯟꯈ꯭ꯔꯦ꯫ ꯇꯝꯄꯥꯛꯂꯩꯒꯤ ꯃꯑꯣꯡ ꯃꯇꯧ ꯑꯗꯨꯗ ꯊꯥꯗꯣꯏꯒꯤ ꯌꯨꯝꯒꯤ ꯃꯧꯁꯤꯡꯅ ꯍꯥꯏꯅꯩ, "ꯃꯅꯦꯝ ꯑꯗꯨꯗꯤ ꯁꯛꯐꯝ ꯑꯃ ꯇꯧꯏꯅꯦ, ꯏꯁꯨꯛ ꯁꯨꯛꯑꯗꯅ꯫ ꯑꯩꯈꯣꯏ ꯊꯥꯗꯣꯏꯁꯦ ꯅꯨꯡꯉꯥꯏꯐꯝ ꯈꯪꯗꯧꯒ ꯃꯥꯟꯗꯦ꯫" "ꯍꯣꯏꯅꯦ, ꯑꯩꯁꯨ ꯈꯜꯂꯤꯅꯦ꯫ ꯃꯆꯥꯅꯨꯄꯥ ꯂꯨꯍꯣꯡꯉꯦ ꯍꯥꯏꯗꯅ ꯍꯔꯥꯎ ꯇꯌꯥꯝꯕꯒꯤ ꯁꯛꯐꯝ ꯅꯠꯇꯦꯅꯦ ꯇꯧꯔꯤꯗꯣ꯫ ꯊꯥꯗꯣꯏꯁꯤꯕꯨ ꯋꯥꯅꯁꯨ ꯂꯥꯛꯆꯔꯕꯅꯤ, ꯃꯅꯦꯝ ꯑꯁꯤꯅ ꯑꯃꯨꯛ ꯑꯣꯠꯄꯤ ꯇꯣꯛꯑꯔꯅꯤ꯫" ꯑꯩꯗꯤ ꯑꯕꯣꯛꯁꯤ ꯑꯗꯨꯝ ꯌꯥꯝꯅ ꯅꯨꯡꯉꯥꯏꯇꯦ꯫ ꯃꯁꯨ ꯅꯨꯄꯤꯁꯦ ꯆꯠꯈ꯭ꯔꯗꯤ ꯃꯊꯟꯇ ꯑꯃꯨꯛ ꯉꯥꯏꯍꯧꯔꯅꯤ ꯇꯧꯔꯤꯁꯦ꯫ ꯍꯥ, ꯇꯥꯏꯕꯪꯄꯥꯜꯒꯤ ꯍꯧꯅꯁꯥꯅꯤ꯫ ꯅꯨꯡꯉꯥꯏꯇꯦ ꯍꯥꯏꯗꯅ ꯀꯔꯤꯕꯨ ꯇꯧꯔꯨꯅꯤ?" ꯃꯈꯣꯏꯁꯨ ꯋꯥꯔꯤ ꯃꯊꯪ ꯃꯊꯪ ꯁꯥꯈ꯭ꯔꯦ꯫ ꯂꯨꯍꯣꯡꯕ ꯂꯣꯏꯈ꯭ꯔꯦ꯫ ꯇꯝꯄꯥꯛꯂꯩ ꯅꯣꯛꯄ ꯁꯨꯡꯎ ꯎꯈꯤꯗ꯭ꯔꯦ꯫ ꯑꯌꯨꯛꯀꯤ ꯁꯨꯃꯥꯡ ꯐꯤꯗꯥ ꯊꯥꯗꯨꯅ ꯑꯆꯧꯕ, ꯑꯇꯣꯝꯕ ꯑꯃꯗꯤ ꯇꯝꯄꯥꯛꯂꯩ ꯐꯝꯂꯤ꯫ ꯇꯝꯄꯥꯛꯂꯩꯅ ꯍꯥꯏꯔꯛꯏ, "ꯑꯩꯅ ꯌꯥꯗꯦ ꯌꯥꯗꯦ ꯍꯥꯏꯅ ꯍꯥꯏꯅ ꯅꯪꯅ ꯅꯨꯄꯤꯁꯦ ꯄꯨꯁꯤꯜꯂꯛꯏ꯫ ꯐꯔꯦ, ꯍꯧꯖꯤꯛꯇꯤ ꯅꯪꯒꯤ ꯅꯤꯡꯕ ꯊꯨꯡꯂꯝꯂꯒꯅꯤ꯫ ꯑꯗꯨꯕꯨ ꯃꯁꯤꯒꯤ ꯃꯈꯥ ꯇꯥꯕꯗ ꯑꯩꯅ ꯇꯧꯔꯛꯄ ꯊꯕꯛꯇ ꯅꯈꯣꯏ ꯀꯅꯥ ꯑꯃꯠꯇꯅ ꯀꯔꯤꯃꯠꯇ ꯍꯥꯏꯕ ꯌꯥꯔꯣꯏ꯫ ꯍꯥꯟꯅ ꯍꯥꯏꯔꯤꯕ ꯅꯨꯄꯤ ꯑꯗꯨꯁꯨ ꯅꯪꯅ ꯂꯨꯍꯣꯡꯕ ꯌꯥꯗ꯭ꯔꯕꯅꯤꯅ ꯅꯌꯥꯝꯕꯒ ꯑꯣꯏꯅ ꯍꯣꯡꯂꯅꯤ꯫" ꯇꯥꯟꯖꯥ ꯑꯗꯨꯗ ꯊꯥꯗꯣꯏꯅ ꯆꯥ ꯄꯨꯊꯣꯔꯛꯏ꯫ ꯊꯥꯗꯣꯏ ꯆꯥꯗꯨ ꯃꯅꯦꯝꯗ ꯍꯥꯟꯅ ꯄꯤ꯫ ꯇꯝꯄꯥꯛꯂꯩ ꯊꯥꯗꯣꯏꯗ ꯍꯥꯏꯐꯦꯠ ꯌꯦꯡꯂꯒ ꯍꯥꯏꯔꯛꯏ, "ꯃꯈꯥꯗ ꯊꯝꯃꯨ ꯏꯕꯦꯝꯃ꯫" ꯊꯥꯗꯣꯏ ꯃꯈꯥꯗ ꯊꯝꯃꯤ꯫ ꯑꯗꯨꯒ ꯆꯥ ꯑꯅꯤꯗꯨ ꯅꯨꯄꯥ ꯑꯅꯤꯗꯨꯗ ꯄꯤ꯫ ꯈꯪꯍꯧꯗꯦ, ꯃꯈꯥꯗ ꯊꯝꯕ ꯆꯥꯗꯨ ꯇꯝꯄꯥꯛꯂꯩ ꯃꯈꯣꯡꯅ ꯀꯥꯎꯗꯨꯅ ꯍꯩꯗꯣꯛꯍꯟꯈ꯭ꯔꯦ꯫ ꯊꯥꯗꯣꯏ ꯏꯈꯪ ꯈꯪꯅ ꯈꯤꯇꯪ ꯍꯟꯗꯣꯛꯂꯒ ꯌꯦꯡꯂꯤ꯫ ꯑꯇꯣꯝꯕꯅ ꯍꯥꯏꯔꯛꯏ, "ꯊꯥꯗꯣꯏ, ꯆꯪꯉꯨ ꯆꯪꯉꯨ꯫ ꯏꯃꯥꯁꯦ ꯉꯁꯥꯏꯅ ꯆꯥ ꯊꯛꯅꯤꯡꯗꯦ ꯍꯥꯏꯕꯅꯤ꯫" ꯊꯥꯗꯣꯏ ꯀꯤꯔꯨꯞ ꯀꯤꯔꯨꯞ ꯌꯦꯡꯂꯒ ꯆꯠꯈ꯭ꯔꯦ꯫ ꯑꯆꯧꯕꯅ ꯑꯃꯨꯛ ꯃꯃꯥꯗ ꯍꯥꯏꯔꯛꯏ, "ꯏꯃꯥ, ꯀꯔꯤꯅꯣ ꯏꯃꯥꯅ ꯇꯧꯔꯤꯗꯨꯕꯣ? ꯑꯉꯥꯡ ꯑꯁꯤꯅ ꯎꯔꯒ ꯅꯨꯡꯉꯥꯏꯕ ꯍꯧꯅꯕ꯭ꯔꯣ ꯑꯗꯨꯕꯣ? ꯏꯃꯥꯅ ꯊꯛꯅꯤꯡꯗ꯭ꯔꯁꯨ ꯑꯉꯥꯡꯁꯦ ꯆꯪꯈ꯭ꯔꯀꯥꯟꯗ ꯍꯩꯗꯣꯛꯂꯁꯨ ꯌꯥꯏ꯫" ꯇꯝꯄꯥꯛꯂꯩꯅ ꯑꯃꯨꯛ ꯍꯥꯏꯔꯛꯏ, "ꯍꯧꯖꯤꯛꯅꯦ, ꯅꯈꯣꯏ ꯀꯅꯥ ꯑꯃꯠꯇ ꯑꯩꯅ ꯇꯧꯕ ꯊꯕꯛꯇ ꯑꯌꯦꯠꯄ ꯑꯃꯠꯇ ꯄꯤꯔꯛꯄ ꯌꯥꯔꯣꯏ, ꯈꯪꯂꯕ꯭ꯔꯥ?" ꯑꯇꯣꯝꯕꯅ ꯑꯃꯨꯛ ꯍꯥꯏꯔꯛꯏ, "ꯂꯥꯏ ꯀꯣꯇꯤ 100ꯅ ꯁꯦꯝꯗꯣꯛꯑꯁꯨ ꯏꯃꯥꯒꯤ ꯀꯣꯛꯁꯦ ꯁꯦꯝꯗꯣꯛꯄ ꯉꯝꯃꯔꯣꯏ꯫ ꯑꯗꯨꯕꯨ ꯏꯃꯥ, ꯍꯧꯖꯤꯛꯇꯒꯤ ꯍꯧꯅ ꯑꯩꯅ ꯍꯥꯏꯔꯤꯕꯁꯤꯅꯤ꯫ ꯏꯃꯥꯒꯤ ꯋꯥꯈꯜ ꯇꯥꯔꯛꯇꯣꯏꯁꯦ ꯂꯤꯟꯅ ꯃꯀꯣꯟ ꯆꯪꯂꯝꯗꯥꯏꯗ ꯆꯨꯝꯃꯤ ꯍꯥꯏꯗꯣ ꯑꯗꯨꯅꯤ ꯇꯥꯔꯛꯇꯣꯏꯁꯦ꯫ ꯏꯃꯥꯅ ꯑꯩꯉꯣꯟꯗ ꯇꯧꯅꯤꯡꯕ ꯇꯧ, ꯑꯩ ꯀꯩꯁꯨ ꯍꯥꯏꯔꯣꯏ꯫ ꯃꯤꯒꯤ ꯃꯆꯥꯁꯤꯗꯗꯤ ꯇꯧꯕꯤꯔꯨꯅꯨ꯫ ꯑꯁꯣꯟꯕꯗ ꯈꯨꯠ ꯊꯥꯕ ꯌꯥꯝꯅ ꯃꯥꯜꯂꯤ꯫ ꯇꯧꯕꯒꯤꯗꯤ ꯑꯩꯅꯗꯤ ꯑꯗꯨꯝ ꯀꯟꯕꯤꯅꯤꯗ꯫" ꯑꯁꯤ ꯍꯥꯏꯔꯒ ꯆꯥꯗꯨ ꯊꯛꯏ꯫ "ꯑꯣꯟꯊꯣꯛꯅꯁꯨ ꯍꯥꯎꯈ꯭ꯔꯦ ꯑꯋꯣꯏꯕ꯫ ꯆꯤꯅꯤꯒꯤ ꯃꯍꯨꯠ ꯑꯃꯤꯇ꯭ꯔ ꯑꯣꯏꯅ ꯊꯥꯛꯂꯕ꯭ꯔꯥ ꯈꯪꯗꯦ ꯇꯧꯔꯤꯁꯦ꯫ ꯊꯛꯇꯕ ꯃꯤꯗꯤ ꯃꯥꯡꯖꯅꯤꯍꯦ ꯁꯤꯗꯤ꯫ ꯃꯥ, ꯑꯩ ꯅꯃꯧꯗ ꯍꯥꯏꯔꯒ ꯌꯥꯎꯝ ꯑꯃꯇꯪ ꯑꯣꯏꯔꯁꯨ ꯃꯍꯥꯎ ꯇꯪꯍꯧꯒꯦꯔꯣ? ꯅꯠꯇ꯭ꯔꯗꯤ ꯀꯣꯟꯅ ꯅꯤꯡꯉꯝꯗꯕ ꯂꯥꯛꯄꯁꯨ ꯌꯥꯏꯗ꯫ ꯑꯇꯣꯝꯕ, ꯅꯪ ꯏꯃꯨꯡꯗ ꯌꯥꯝꯅ ꯊꯨꯅ ꯆꯪꯈ꯭ꯔꯣ꯫ ꯅꯪ ꯍꯦꯛ ꯎꯕꯒ ꯑꯩ ꯈꯣꯏꯗꯧꯁꯦ ꯕꯤꯔꯤ ꯕꯤꯔꯤ ꯊꯤꯠꯂꯤ꯫ ꯑꯄꯥꯏꯕ ꯆꯩ ꯑꯃꯅ ꯐꯗ꯭ꯔꯠ ꯐꯗ꯭ꯔꯠ ꯍꯦꯛꯇ ꯀꯟꯊꯠꯅꯤꯡꯕ ꯖꯥꯠꯅꯤ ꯅꯪ꯫" ꯑꯇꯣꯝꯕ ꯍꯧꯒꯠꯂꯒ ꯍꯥꯏꯔꯛꯏ꯫ "ꯑꯣꯟꯊꯣꯛꯄꯅꯤꯍꯦ꯫ ꯃꯆꯥ ꯑꯩꯉꯣꯟꯗ ꯑꯁꯨꯛ ꯌꯥꯝꯅ ꯀꯟꯅ ꯌꯦꯛꯏꯁꯤꯕꯨ꯫ ꯑꯩꯈꯣꯏ ꯃꯥꯁꯤꯕꯨ ꯑꯩꯁꯦ ꯈꯨꯜꯂꯛꯄ ꯃꯆꯥꯒꯤ ꯃꯑꯣꯡꯗ꯫ ꯆꯪꯉꯒꯦ, ꯆꯪꯉꯒꯦ, ꯑꯩ ꯆꯪꯉꯒꯦ꯫ ꯅꯠꯇ꯭ꯔꯗꯤ ꯍꯥꯏꯕ ꯉꯥꯡꯕ ꯇꯥꯏꯒ ꯇꯥꯗꯦꯒ ꯇꯧꯔꯛꯀꯅꯤ꯫ ꯏꯃꯥ, ꯂꯤꯟꯅ ꯃꯀꯣꯟ ꯆꯪꯂꯝꯗꯥꯏ ꯆꯨꯝꯕꯅꯤꯀꯣ꯫ ꯅꯃꯧ ꯅꯨꯄꯤꯒꯤ ꯃꯣꯏꯔꯥꯡ ꯊꯣꯏꯕꯤ ꯃꯥꯟꯕ ꯈꯨꯠꯁꯤꯅ ꯁꯦꯕꯥ ꯇꯧꯔꯛꯂꯕꯗ ꯏꯃꯥ ꯅꯪ ꯄꯪꯊꯗꯣꯏꯅꯤꯍꯦ꯫ ꯍꯧꯖꯤꯛꯇꯒꯤ ꯍꯧꯅ ꯍꯥꯏꯕꯤꯔꯤꯁꯤꯅꯦ ꯑꯩꯗꯤ꯫" ꯑꯇꯣꯝꯕ ꯋꯥ ꯍꯥꯏꯅ ꯍꯥꯏꯅ ꯏꯃꯨꯡꯗ ꯆꯪꯈ꯭ꯔꯦ꯫ ꯑꯁꯨꯝꯅ ꯃꯇꯝꯗꯤ ꯍꯧꯈꯤ꯫ ꯇꯝꯄꯥꯛꯂꯩꯗꯤ ꯊꯥꯗꯣꯏꯕꯨ ꯁꯨꯡꯌꯥ ꯌꯥꯗꯦ, ꯑꯗꯨꯃꯛ ꯄꯩꯔꯒ ꯂꯩ꯫ ꯊꯥꯗꯣꯏꯁꯨ ꯇꯝꯄꯥꯛꯂꯩꯒꯤ ꯃꯑꯣꯡꯗ ꯃꯊꯟꯇ ꯃꯕꯨꯛꯅꯤꯡ ꯄꯪꯁꯣꯟꯗ ꯁꯣꯟꯊꯔꯕꯅꯤ꯫ ꯑꯇꯣꯝꯕꯅ ꯊꯦꯝꯖꯤꯟꯕꯤ꯫ "ꯑꯩꯈꯣꯏ ꯃꯥꯁꯦ, ꯃꯥꯒꯤ ꯋꯥꯈꯜꯁꯦ ꯇꯥꯆꯧ ꯑꯩꯈꯣꯏꯅꯤꯗꯒꯤ ꯋꯥꯈꯜ ꯈꯔ ꯇꯣꯉꯥꯟꯕꯅꯤ꯫ ꯊꯥꯏꯅꯒꯤ ꯑꯍꯜ ꯑꯣꯏꯕꯒꯤꯅꯤ ꯍꯥꯏꯒꯗ꯭ꯔꯥ ꯈꯪꯗꯦ꯫ ꯀꯩꯁꯨ ꯈꯜꯂꯨꯅꯨ꯫ ꯍꯧꯖꯤꯛ ꯃꯥꯅ ꯃꯨꯛꯂꯤꯁꯦ ꯍꯌꯦꯡꯋꯥꯏ ꯅꯪꯒꯤ ꯈꯨꯠꯇ ꯁꯣꯏꯗꯅ ꯇꯥꯔꯛꯇꯣꯏꯅꯤ꯫ ꯅꯤꯇꯤ ꯅꯤꯌꯣꯝ ꯑꯗꯨꯗ ꯆꯨꯝꯅ ꯆꯠꯂꯨ꯫ ꯏꯃꯥꯅ ꯁꯨꯃꯥꯏꯅ ꯂꯩꯔꯁꯨꯅꯦ, ꯅꯪꯅ ꯑꯗꯨꯝ ꯀꯧ ꯉꯥꯡꯗꯅ ꯇꯧꯁꯤꯜꯂꯨ꯫ ꯁꯦꯕꯥ ꯐꯖ ꯐꯖꯕ ꯃꯌꯥꯝ ꯑꯃ ꯂꯥꯟꯁꯤꯜꯂꯨ꯫ ꯃꯥ ꯀꯌꯥꯝ ꯀꯨꯏꯅꯕꯨ ꯁꯥꯎꯕ ꯉꯝꯅꯤ ꯍꯥꯏꯒꯦꯅꯦ?" ꯊꯥꯗꯣꯏꯁꯨ ꯇꯞꯅ ꯑꯗꯨꯃꯛ ꯈꯨꯝꯃꯤ꯫ "ꯍꯣꯏ, ꯑꯩꯁꯨ ꯏꯃꯥꯒꯤ ꯃꯑꯣꯡꯁꯤꯗ ꯑꯩꯅꯗ ꯂꯥꯜꯂꯕꯣꯏ ꯑꯗꯨꯝ ꯈꯜꯂꯒ ꯂꯩꯕ꯫ ꯀꯩꯁꯨ ꯈꯜꯂꯔꯣꯏꯒꯦꯗ꯫" "ꯑꯁ, ꯀꯩꯁꯨ ꯈꯜꯂꯨꯅꯨ꯫ ꯏꯃꯥꯒꯤ ꯃꯑꯣꯡꯗꯣ ꯍꯦꯛ ꯍꯧꯔꯛꯑꯒ ꯑꯩꯒꯤ ꯅꯥꯛꯇ ꯍꯦꯛꯇ ꯆꯦꯜꯂꯛꯎꯁꯦ꯫" "ꯑꯁ, ꯏꯇꯩꯗꯤ ꯏꯃꯥꯅ ꯇꯧꯕ ꯊꯕꯛꯇ ꯀꯩꯁꯨ ꯍꯥꯏꯗꯦ꯫ ꯅꯪꯅꯇ ꯃꯔꯩ ꯇꯧꯃꯟꯗꯅ ꯅꯨꯡꯁꯤꯐꯝꯒ ꯈꯪꯉꯝꯃꯔꯣꯏ꯫" "ꯃꯥꯒꯤ ꯄꯨꯟꯁꯤꯁꯤꯗ ꯑꯩꯒꯨꯝꯕ ꯑꯃꯁꯨ ꯃꯊꯧ ꯇꯥꯔꯤꯕꯅꯤꯅꯦ꯫ ꯑꯩꯈꯣꯏ ꯇꯥꯆꯧꯒꯨꯝꯕ ꯉꯥꯛꯇ ꯑꯣꯏꯔꯗꯤ ꯏꯃꯥꯒꯤ ꯂꯥꯏꯅꯥ ꯍꯦꯟꯖꯤꯜꯂꯣꯏꯗ꯭ꯔꯣ?" ꯃꯈꯣꯏ ꯑꯅꯤꯗꯨ ꯅꯣꯛꯏ꯫ ꯑꯆꯧꯕꯒꯤ ꯂꯨꯍꯣꯡꯕꯁꯨ ꯃꯇꯝ ꯂꯦꯞꯅꯔꯤ꯫ ꯅꯨꯄꯤ ꯃꯌꯨꯝꯅ ꯑꯎꯟꯄꯣꯠ ꯃꯌꯥꯝ ꯑꯃ ꯎꯠꯂꯛꯏ꯫ ꯊꯥꯗꯣꯏꯒꯗꯤ ꯌꯥꯝꯅ ꯈꯦꯠꯅꯔꯤ꯫ ꯇꯧꯐꯝ ꯊꯣꯛꯄꯗꯒꯤ ꯍꯦꯟꯗꯣꯛ ꯄꯥꯊꯣꯛꯅ ꯎꯠꯂꯛꯏ꯫ ꯃꯃꯧ ꯄꯩꯁꯥ ꯄꯥꯏꯕꯤ ꯑꯃ ꯂꯥꯛꯑꯦ ꯍꯥꯏꯗꯅ ꯇꯝꯄꯥꯛꯂꯩꯗꯤ ꯂꯩꯀꯥꯏ ꯃꯤꯒꯤ ꯃꯃꯥꯡꯗ ꯆꯥꯎꯊꯣꯛꯅ ꯄꯥꯎ ꯇꯝꯖꯩ꯫ "ꯑꯩꯒꯤ ꯏꯃꯧꯅ ꯄꯨꯔꯛꯄ ꯑꯎꯟꯄꯣꯠꯇꯣ ꯊꯝꯖꯤꯟꯈꯤꯕꯗ ꯌꯨꯝꯗ ꯈꯣꯡ ꯊꯥꯡꯐꯝꯒ ꯂꯩꯇ꯭ꯔꯦ꯫ ꯑꯣꯟꯊꯣꯛꯅ ꯌꯥꯝꯃꯤ ꯋꯥꯅꯤ꯫ ꯌꯥꯝꯅ ꯆꯤꯟꯕ ꯑꯗꯨꯗ ꯅꯨꯡꯉꯥꯏꯇ꯭ꯔꯕ ꯃꯥꯜꯂꯤ꯫ ꯏꯃꯧꯒꯤ ꯃꯄꯥ ꯏꯕꯨꯡꯉꯣ ꯑꯗꯨꯅ ꯄꯩꯁꯥ ꯃꯌꯥꯝ ꯑꯃ ꯄꯤꯔꯛꯏ꯫ ꯑꯗꯨꯅ ꯑꯆꯧꯕꯒ ꯃꯧꯒꯒꯤ ꯀꯥ ꯑꯆꯧꯕ ꯑꯃ ꯇꯣꯉꯥꯟꯅ ꯁꯥꯎ ꯍꯥꯏꯔꯤꯌꯦ꯫ ꯑꯗꯨꯒꯤꯅꯦ ꯌꯨꯝ ꯇꯞꯊꯣꯛꯇꯅ ꯇꯧꯔꯤꯗꯣ꯫" ꯂꯩꯀꯥꯏꯒꯤ ꯅꯨꯄꯤ ꯑꯃꯅ ꯍꯪꯂꯛꯏ꯫ ꯐꯩꯌꯦ, ꯐꯩꯌꯦ ꯏꯆꯦꯗꯤ꯫ ꯑꯗꯣ ꯃꯤꯑꯣꯏ ꯃꯤꯇꯧꯕꯨ ꯀꯃꯥꯏꯅ ꯇꯧꯒꯦ? ꯃꯊꯟꯇ ꯌꯥꯎꯕ ꯑꯣꯏꯕꯅꯤꯅ ꯈꯔ ꯀꯦꯊꯣꯛꯅꯒ ꯌꯣꯛꯂꯛꯄ ꯖꯥꯠꯂꯣ? ꯃꯤꯁꯨ ꯌꯥꯝꯅ ꯐꯩꯗ꯫ ꯃꯃꯥ ꯃꯄꯥ ꯒ꯭ꯌꯥꯟ ꯇꯥꯕꯅ ꯌꯣꯛꯂꯛꯄ ꯃꯆꯥꯕꯨ ꯀꯔꯤꯒꯤ ꯐꯔꯣꯏꯗꯣꯏꯅꯣ? ꯑꯩꯅ ꯈꯟꯕ ꯏꯃꯧꯅꯤꯗꯅ꯫ ꯏꯁ, ꯑꯇꯣꯝꯕꯤ ꯑꯗꯨꯗꯤꯅꯦ, ꯌꯦꯡꯕ ꯑꯣꯟꯊꯣꯛꯅ ꯋꯥꯈ꯭ꯔꯦ ꯏꯕꯦꯝꯃ꯫ ꯊꯕꯛ ꯑꯃꯠꯇ ꯅꯤꯌꯣꯝ ꯆꯨꯝꯅꯁꯨ ꯇꯧꯗꯦ꯫ ꯑꯩꯅ ꯈꯤꯇꯪ ꯍꯦꯛ ꯉꯥꯡꯂꯨꯔꯁꯨꯅꯦ, ꯑꯩꯅ ꯐꯠꯇꯕ ꯇꯥꯗꯣꯏꯕ꯫ ꯑꯩꯗꯤ ꯇꯨꯝꯕ ꯍꯧꯒꯠꯂꯝꯗꯥꯏꯁꯤ ꯃꯥꯒꯤ ꯃꯁꯛꯇꯣ ꯎꯅꯤ ꯈꯟꯕꯗ ꯇꯟꯕꯗꯒꯤ ꯍꯧꯒꯠꯇꯕ ꯐꯅ ꯌꯥꯝꯅ ꯌꯥꯎꯔꯕꯅꯤꯗ꯫ ꯑꯁꯨꯝꯅ ꯇꯝꯄꯥꯛꯂꯩꯅ ꯋꯥꯔꯤ ꯁꯥꯏ꯫ ꯃꯇꯝ ꯈꯔ ꯍꯧꯈ꯭ꯔꯦ꯫ ꯑꯗꯨꯕꯨ ꯃꯧ ꯑꯍꯜ ꯁꯅꯥꯊꯣꯏꯗꯤ ꯃꯃꯥ ꯃꯄꯥꯅ ꯈꯔ ꯈꯖꯤꯛ ꯀꯦꯅ ꯌꯣꯛꯂꯛꯄꯅꯤ꯫ ꯁꯦꯜ ꯊꯨꯝ ꯄꯥꯏꯕ ꯏꯃꯨꯡꯗꯒꯤ ꯍꯧꯔꯛꯄꯅꯤ꯫ ꯑꯗꯨꯅ ꯇꯝꯄꯥꯛꯂꯩꯒꯤ ꯏꯃꯨꯡꯗꯣ ꯃꯍꯥꯛ ꯂꯩꯕ ꯀꯌꯥ ꯍꯩꯅꯗ꯭ꯔꯦ꯫ ꯑꯆꯧꯕꯗ ꯑꯣꯟꯁꯤꯟꯗꯨꯅ ꯍꯥꯏꯔꯤ, "ꯀꯥ ꯇꯣꯉꯥꯟꯅ ꯁꯥꯕ ꯑꯁꯤꯕꯨ ꯀꯌꯥꯝ ꯋꯥꯠꯂꯤꯒꯦ ꯂꯣꯏꯗꯧꯕ?" "ꯀꯩꯒꯤꯅꯣ ꯑꯗꯣ ꯍꯪꯉꯤꯗꯨꯕꯣ? ꯊꯨꯅ ꯂꯣꯏꯁꯤꯟꯅꯕꯗꯤ ꯍꯣꯠꯅꯔꯤ꯫" "ꯍꯣꯠꯅꯔꯤ ꯅꯠꯇꯦ, ꯈꯔ ꯊꯨꯅ ꯑꯝꯇ ꯂꯣꯏꯁꯤꯜꯂꯣ ꯍꯥꯏꯕ꯫ ꯑꯩ ꯁꯦꯡꯅ ꯍꯥꯏꯔꯗꯤ ꯁꯤꯒꯤ ꯌꯨꯝꯁꯦ ꯂꯩꯐꯝ ꯈꯪꯗ꯭ꯔꯦꯕ꯫ ꯑꯩꯗꯤ ꯄꯨꯛꯇ ꯋꯥ ꯊꯝꯕꯁꯨ ꯍꯩꯇꯦ꯫ ꯁꯦꯡꯅ ꯑꯗꯨꯝ ꯍꯥꯏꯕꯅꯤ, ꯑꯩ ꯁꯤꯗ ꯂꯩꯅꯤꯡꯗꯦ ꯍꯥꯏꯕ꯫" "ꯀꯔꯤꯅꯣ ꯍꯥꯏꯔꯤꯗꯨꯕꯣ? ꯁꯤꯁꯨ ꯌꯨꯝꯅꯤ, ꯀꯩꯗꯧꯔꯒꯦ? ꯀꯩꯗꯅꯣ ꯅꯪꯅ ꯂꯩꯅꯤꯡꯗ꯭ꯔꯤꯁꯤꯕꯣ? ꯀꯥ ꯁꯥꯕ ꯂꯣꯏꯔꯁꯨ ꯌꯨꯝꯁꯤꯗ ꯑꯗꯨꯝ ꯂꯩꯗꯣꯏꯅꯤ꯫" "ꯍꯣꯏ, ꯑꯗꯣ ꯀꯥ ꯁꯥꯕ ꯂꯣꯏꯔꯗꯤ ꯈꯤꯇꯪ ꯂꯣꯏꯔꯁꯨ ꯐꯅꯤꯌꯦ꯫" ꯇꯥꯟꯖꯥꯗꯨꯗ ꯇꯝꯄꯥꯛꯂꯩꯅ ꯁꯅꯥꯊꯣꯏꯕ ꯀꯧꯔꯛꯏ꯫ "ꯕꯦꯝꯃ, ꯃꯧ ꯑꯍꯜ, ꯕꯦꯝꯃꯧ!" ꯁꯅꯥꯊꯣꯏ ꯊꯣꯛ ꯄꯥꯏꯁꯤꯜꯂꯒ ꯑꯆꯧꯕꯗ ꯑꯣꯏꯅ ꯍꯥꯏꯔꯛꯏ꯫ "ꯇꯨ, ꯑꯩꯅ ꯍꯥꯏꯗ꯭ꯔꯥ? ꯑꯁꯤꯅ ꯀꯣꯏꯂꯥꯎ ꯂꯥꯎꯔꯒꯅꯤ ꯂꯩꯗꯣꯏꯁꯦ꯫ ꯈꯨꯝꯃꯔꯁꯨꯅꯦ, ꯑꯩꯅ ꯏꯃꯥꯅ ꯄꯣꯛꯄꯗꯒꯤ ꯇꯧꯗ꯭ꯔꯤꯕ ꯍꯩꯅꯗꯕ ꯊꯕꯛ ꯃꯌꯥꯝ ꯑꯃ ꯍꯥꯏꯖꯤꯜꯂꯛꯑꯅꯤ꯫ ꯃꯧ ꯑꯃ ꯂꯩꯔꯤꯕ ꯑꯁꯤꯗꯗꯤ ꯀꯩꯁꯨ ꯍꯥꯏꯗꯦ, ꯑꯩꯉꯣꯟꯗ ꯈꯛ ꯁꯨꯝ ꯍꯥꯏ ꯋꯥꯅꯦ꯫" "ꯏꯃꯥꯅ ꯍꯥꯏꯕ ꯊꯕꯛ ꯇꯧꯕꯕꯨ ꯀꯩꯗꯧꯔꯒꯦꯅꯦ ꯅꯪꯕꯣ? ꯑꯇꯣꯝꯕꯒꯤ ꯅꯨꯄꯤꯗꯣ ꯏꯃꯥꯅ ꯈꯔ ꯌꯥꯗꯕꯅꯦ, ꯑꯗꯨꯒꯤꯅꯦ ꯅꯪꯉꯣꯟꯗ ꯍꯥꯏꯔꯤꯁꯦ꯫" "ꯍꯣ, ꯃꯥꯅ ꯍꯥꯏꯕ ꯊꯕꯛꯇꯣ ꯑꯩ ꯍꯩꯇꯦ ꯍꯥꯏꯕ꯫ ꯅꯣꯡꯃꯒꯤ ꯆꯥꯛ ꯏꯁꯤꯡ ꯊꯣꯡꯕꯗꯨꯗꯤ ꯊꯣꯡꯉꯒꯦꯅꯦ, ꯑꯗꯨ ꯅꯠꯇꯕ ꯑꯩꯅ ꯍꯩꯅꯗꯕ ꯊꯕꯛ ꯃꯌꯥꯝ ꯑꯃ ꯍꯥꯏꯖꯤꯜꯂꯛꯑꯦ꯫ ꯏꯃꯥꯅ ꯄꯣꯛꯄꯗꯒꯤ ꯑꯃꯨꯛ ꯐꯥꯎ ꯇꯧꯖꯔꯛꯇ꯭ꯔꯤ꯫" "ꯌꯨꯝ ꯄꯥꯜꯂꯗꯤꯅꯦ, ꯈꯔꯁꯨ ꯑꯍꯣꯡꯕ ꯂꯥꯛꯄ ꯇꯥꯕꯅꯤ꯫ ꯑꯍꯣꯡꯕꯁꯤ ꯏꯜꯂꯒ ꯆꯠꯀꯗꯕꯅꯤꯅꯦ ꯅꯪꯕꯣ꯫" "ꯑꯁ, ꯅꯪꯅ ꯃꯔꯣꯜ ꯑꯃ ꯋꯥꯈꯜ ꯇꯥꯗꯕꯅꯤ꯫ ꯑꯩꯁꯦ ꯍꯣꯡꯕ ꯌꯥꯕ ꯍꯣꯡꯂꯕꯅꯤ꯫ ꯏꯃꯥꯅ ꯁꯨꯃꯥꯏꯅ ꯇꯧꯔꯁꯨ ꯅꯪꯗꯤ ꯋꯥꯈꯜ ꯈꯤꯇꯪ ꯇꯥꯕꯤꯕ ꯌꯥꯕꯅꯤ꯫ ꯌꯨꯝꯗ ꯂꯩꯔꯤꯕ ꯐꯤꯕꯝꯗꯨꯒ ꯁꯤꯗ ꯂꯩꯔꯤꯁꯤꯒ ꯌꯥꯝ ꯈꯦꯠꯅꯔꯕꯅꯤ꯫" "ꯍꯣꯏꯁꯦ, ꯍꯣꯏꯁꯦ, ꯑꯩ ꯋꯥꯈꯜ ꯇꯥꯏꯁꯦ꯫ ꯅꯪꯅ ꯍꯩꯅꯗꯕ ꯊꯕꯛ ꯑꯣꯏꯔꯗꯤꯅꯦ, ꯏꯃꯥꯗ ꯍꯩꯅꯗ꯭ꯔꯦ ꯑꯗꯨꯝ ꯍꯥꯏꯌꯨ꯫ ꯏꯃꯥꯅ ꯀꯩꯁꯨ ꯍꯥꯏꯔꯛꯇꯧ ꯅꯠꯇꯦꯗ꯫" ꯇꯥꯟꯖꯥ ꯑꯗꯨꯗ ꯇꯝꯄꯥꯛꯂꯩ ꯑꯃꯨꯛꯀ ꯍꯟꯅ ꯃꯃꯧꯕꯨ ꯀꯧꯔꯛꯏ꯫ "ꯕꯦꯝꯃ, ꯃꯧ ꯑꯍꯜ, ꯏꯃꯥꯒꯤ ꯅꯥꯛꯇ ꯑꯃꯨꯛꯇ ꯂꯥꯎꯅꯦ ꯅꯪꯕꯣ꯫" ꯁꯅꯥꯊꯣꯏ ꯄꯩꯔꯒ ꯊꯣꯛꯈ꯭ꯔꯦ꯫ ꯃꯅꯦꯝꯒꯤ ꯃꯅꯥꯛ ꯌꯧꯔꯛꯏ꯫ "ꯀꯩ ꯍꯥꯏꯒꯦ ꯏꯃꯥ?" "ꯂꯥꯎꯁꯦ, ꯃꯈꯥ ꯊꯪꯕꯒꯤ ꯏꯪꯈꯣꯜꯗꯣ ꯑꯆꯧꯕꯅ ꯑꯌꯨꯛꯇ ꯇꯧꯈ꯭ꯔꯕꯅꯤ꯫ ꯍꯋꯥꯏ ꯃꯔꯨꯁꯤꯡꯁꯤ ꯏꯃꯥ ꯏꯆꯥ ꯑꯃꯨꯛꯇ ꯊꯥꯔꯨꯁꯤ ꯂꯥꯎ꯫" "ꯑꯁ, ꯏꯃꯥ, ꯑꯩ ꯇꯜꯂꯤꯗ꯫ ꯑꯃꯨꯛ ꯐꯥꯎꯁꯨ ꯇꯧꯔꯛꯇ꯭ꯔꯤ꯫ ꯑꯩꯗꯤ ꯂꯩꯕꯥꯛ ꯃꯅꯝ ꯅꯝꯕꯗꯣ ꯅꯥꯁꯨ ꯑꯗꯨꯝ ꯅꯥꯏꯌꯦ꯫" "ꯍꯩꯃꯥ, ꯀꯩꯁꯨ ꯇꯧꯔꯣꯏꯌꯦ, ꯏꯃꯥꯅ ꯇꯥꯛꯇꯣꯏꯅꯤ꯫ ꯅꯪꯅꯦ, ꯈꯤꯇꯪ ꯂꯥꯞꯇꯛ ꯑꯗꯨꯝ ꯂꯩꯌꯨ꯫ ꯏꯃꯥ ꯂꯣꯏꯅ ꯊꯥꯒꯦ꯫ ꯏꯊꯟꯇ ꯇꯧꯕꯗꯣ ꯅꯨꯡꯉꯥꯏꯇꯦ꯫ ꯋꯥꯔꯤ ꯁꯥꯟꯅ ꯁꯥꯟꯅꯗꯅ ꯇꯧꯔꯗꯤ ꯅꯨꯡꯉꯥꯏꯗꯅ ꯊꯕꯛꯇꯣ꯫ ꯂꯥꯛꯑꯣ, ꯂꯥꯛꯑꯣ꯫" ꯑꯁꯨꯝꯅ ꯇꯝꯄꯥꯛꯂꯩ ꯆꯠꯈ꯭ꯔꯦ꯫ ꯁꯅꯥꯊꯣꯏꯁꯨ ꯈꯖꯤꯛ ꯁꯨꯛꯂꯒ ꯃꯇꯨꯡ ꯏꯟꯅꯈ꯭ꯔꯦ꯫ ꯊꯕꯛꯇꯣ ꯍꯥꯏꯖꯕꯒꯤ ꯋꯥꯅꯤ, ꯇꯝꯄꯥꯛꯂꯩꯅ ꯍꯥꯏ ꯍꯥꯏꯗꯨꯅ ꯁꯅꯥꯊꯣꯏꯁꯨ ꯑꯗꯨꯝ ꯌꯥꯎꯔꯤ꯫ ꯀꯣꯟꯅꯗꯤ ꯁꯅꯥꯊꯣꯏ ꯋꯥꯕ ꯍꯦꯟꯖꯤꯜꯂꯛꯂꯗꯨꯅ ꯍꯥꯏꯔꯛꯏ, "ꯏꯃꯥ, ꯑꯩ ꯈꯥꯡꯕ ꯂꯥꯛꯄ ꯑꯃꯠꯇ ꯉꯝꯃꯔꯣꯏꯗ꯫ ꯑꯩ ꯆꯪꯉꯒꯦ꯫ ꯑꯁ, ꯁꯤꯔꯦ ꯑꯩ꯫" "ꯍꯩꯃꯥ, ꯌꯥꯝ ꯋꯥꯔꯕ꯭ꯔꯅꯦ ꯅꯪꯕꯣ?" ꯁꯅꯥꯊꯣꯏ ꯆꯪꯈ꯭ꯔꯦ꯫ ꯇꯝꯄꯥꯛꯂꯩꯗꯣ ꯍꯥꯏꯐꯦꯠ ꯌꯦꯡꯂꯒ ꯊꯕꯛ ꯃꯈꯥ ꯇꯧꯍꯧꯏ꯫ "ꯑꯁ, ꯑꯣꯟꯊꯣꯛꯄꯅꯤꯗ꯫ ꯍꯋꯥꯏ ꯐꯩꯗꯣꯝ ꯃꯇꯦꯛ ꯑꯃ ꯊꯥꯕꯁꯤꯗ ꯋꯥꯔꯦ ꯍꯥꯏꯗꯅ ꯆꯪꯈ꯭ꯔꯤꯕꯅꯤꯅꯦ ꯑꯁꯦ꯫" ꯇꯥꯟꯖꯥ ꯑꯗꯨꯗ ꯊꯥꯗꯣꯏ ꯂꯥꯛꯏ꯫ ꯉꯥꯏꯍꯥꯛ ꯇꯨꯃꯤꯟꯅ ꯂꯦꯞꯂꯒ ꯂꯩ꯫ ꯇꯝꯄꯥꯛꯂꯩꯁꯨ ꯈꯪꯏ, ꯑꯗꯨꯕꯨ ꯋꯥ ꯑꯃꯠꯇ ꯉꯥꯡꯗꯦ꯫ ꯊꯥꯗꯣꯏ ꯇꯞꯅ ꯇꯝꯄꯥꯛꯂꯩꯗ ꯍꯪꯂꯛꯏ, "ꯏꯃꯥ, ꯑꯩ ꯑꯣꯏꯅ ꯇꯧꯔꯣꯔꯥ?" "ꯌꯥꯔꯅꯤ ꯏꯕꯦꯝꯃ, ꯌꯥꯔꯅꯤ꯫ ꯑꯩ ꯑꯗꯨꯝ ꯇꯧꯖꯍꯧꯔꯒꯦ꯫ ꯍꯧꯖꯤꯛ ꯁꯣꯔꯒ ꯑꯃꯨꯛ ꯐꯨꯟꯒꯠꯄ ꯉꯝꯃꯣꯏ ꯑꯩ꯫ ꯆꯪꯉꯣ, ꯆꯪꯉꯣ, ꯌꯥꯔꯦ, ꯆꯪꯉꯣ꯫" ꯊꯥꯗꯣꯏ ꯀꯔꯤꯁꯨ ꯍꯥꯏꯕ ꯉꯝꯗꯅ ꯇꯞꯅ ꯆꯪꯂꯛꯏ꯫ ꯍꯥꯏꯕꯒ ꯇꯧꯕꯒ ꯁꯅꯥꯊꯣꯏ ꯑꯃꯨꯛ ꯅꯥꯔꯤ꯫ ꯁꯅꯥꯊꯣꯏ ꯏꯁꯧ ꯀꯟꯅ ꯇꯧꯏ꯫ "ꯑꯩꯅꯗꯤ ꯍꯥꯏꯕꯅꯦꯕ, ꯂꯩꯕꯥꯛ ꯃꯅꯝ ꯇꯥꯕꯗꯣ ꯑꯩ ꯍꯦꯛꯇ ꯅꯥꯏ ꯍꯥꯏꯗꯅ꯫ ꯑꯗꯨꯃꯛꯇꯗ ꯁꯨꯝ ꯌꯥꯎꯍꯜꯂꯤ꯫ ꯑꯩꯅ ꯅꯥꯔꯒ ꯅꯨꯡꯉꯥꯏꯕꯁꯤ ꯃꯉꯥꯏ꯫ ꯅꯥꯔꯒ ꯋꯥꯔꯤꯁꯦ ꯑꯩ ꯈꯛꯇꯅꯤ ꯌꯦꯡꯉꯨ꯫" ꯑꯆꯧꯕꯅ, "ꯉꯥꯏꯍꯥꯛꯇ ꯇꯨꯃꯤꯟꯅ ꯂꯩꯌꯨ, ꯀꯩꯗꯧꯔꯦ? ꯃꯇꯨꯡ ꯃꯅꯥꯎ ꯌꯥꯎꯔꯨꯔꯅꯨ ꯌꯥꯔꯦꯁꯦ꯫" "ꯋꯥꯕꯒꯤ ꯈꯖꯤꯛꯇꯪ ꯍꯥꯏꯕꯁꯤꯁꯨ ꯌꯥꯝ ꯇꯥꯅꯤꯡꯗ꯭ꯔꯕ ꯈꯪꯗꯦ꯫" "ꯑꯗꯨꯒꯤ ꯅꯠꯇꯦꯅꯦ, ꯅꯪꯉꯣꯟꯗ ꯍꯦꯟꯅ ꯋꯥꯅꯤ ꯇꯧꯕꯅꯤ꯫ ꯇꯝꯄꯥꯛꯂꯩꯁꯨ ꯃꯃꯧꯒꯤ ꯑꯅꯥꯕ ꯌꯦꯡꯕ ꯆꯪꯂꯛꯏ꯫ "ꯕꯦꯝꯃ, ꯕꯦꯝꯃ, ꯀꯗꯥꯏꯅꯣ, ꯀꯗꯥꯏꯅꯣ ꯏꯃꯧ ꯅꯥꯏ ꯍꯥꯏꯔꯤꯁꯤꯕꯣ?" ꯁꯅꯥꯊꯣꯏ ꯇꯞꯅ ꯁꯣꯜꯂꯤ꯫ "ꯇꯨ, ꯑꯁꯤꯃꯨꯛ ꯂꯥꯛꯑꯅꯤ꯫ ꯅꯨꯡꯁꯤꯈꯤꯗ꯭ꯔꯦ ꯑꯩꯗꯤ ꯑꯁꯦꯡꯕ꯫ ꯍꯨ ꯇꯔꯦꯠꯃꯨꯛ ꯈꯥꯔꯦ꯫" ꯑꯆꯧꯕꯁꯨ ꯀꯩꯁꯨ ꯍꯥꯏꯗ꯭ꯔꯦ꯫ ꯇꯝꯄꯥꯛꯂꯩ ꯆꯪꯉꯛꯏ꯫ "ꯍꯩꯃꯥ, ꯌꯥꯝꯅ ꯀꯟꯅ ꯉꯝꯗ꯭ꯔꯕꯔꯅꯤ ꯏꯃꯧꯕꯣ?" "ꯍꯣꯏ ꯏꯃꯥ, ꯑꯩ ꯏꯁꯥꯁꯦ ꯌꯥꯝꯅ ꯅꯨꯡꯉꯥꯏꯇ꯭ꯔꯦ꯫ ꯉꯔꯥꯡ ꯏꯪꯈꯣꯜ ꯆꯪꯂꯨꯕꯗꯒꯤ ꯑꯩ ꯉꯥꯏꯍꯥꯛꯇ ꯇꯨꯃꯤꯟꯅ ꯄꯣꯊꯥꯈꯤꯒꯦ꯫" ꯑꯁꯤ ꯍꯥꯏꯔꯒ ꯇꯨꯡ ꯑꯣꯟꯊꯣꯛꯇꯨꯅ ꯍꯤꯞꯈ꯭ꯔꯦ꯫ "ꯍꯣꯏ, ꯍꯣꯏ, ꯍꯣꯏ, ꯄꯣꯊꯥꯔꯣ, ꯄꯣꯊꯥꯔꯣ꯫" ꯇꯝꯄꯥꯛꯂꯩꯁꯨ ꯋꯥꯈꯜꯗ ꯈꯜꯂꯤ, "ꯑꯣꯟꯊꯣꯛꯅ ꯀꯦꯊꯣꯛꯈ꯭ꯔꯦꯗ, ꯂꯣꯛ ꯈꯤꯇꯪ ꯊꯨꯡꯕꯒꯤꯕꯣ꯫" ꯊꯥꯗꯣꯏꯅ ꯁꯅꯥꯊꯣꯏꯒꯤ ꯁꯦꯕꯥ ꯇꯧꯏ꯫ ꯑꯆꯧꯕꯁꯨ ꯀꯥ ꯁꯦꯝꯕ ꯂꯣꯏꯔꯦ꯫ ꯃꯈꯣꯏ ꯑꯅꯤ ꯍꯣꯡꯖꯤꯟꯈ꯭ꯔꯦ꯫ ꯇꯝꯄꯥꯛꯂꯩꯅ ꯇꯧꯔꯤꯕ ꯃꯑꯣꯡ ꯃꯇꯧ ꯑꯗꯨꯗ ꯑꯇꯣꯝꯕꯗꯨ ꯌꯥꯅꯤꯡꯗ꯭ꯔꯗꯨꯅ ꯇꯣꯏꯅ ꯈꯠꯅꯔꯝꯃꯤ꯫ "ꯏꯃꯥ, ꯌꯨꯝꯁꯤꯗ ꯑꯍꯜ ꯁꯥꯕ ꯏꯃꯥꯅ ꯁꯨꯃꯥꯏꯅ ꯇꯧꯔꯗꯤ ꯀꯃꯥꯏꯅ ꯅꯨꯡꯁꯤꯅꯅ ꯍꯤꯡꯕ ꯉꯝꯗꯧꯔꯤꯒꯦ?" "ꯑꯇꯣꯝꯕ, ꯑꯩꯅꯦ ꯍꯧꯖꯤꯛ ꯅꯪꯅ ꯍꯥꯏꯕ ꯋꯥ ꯑꯃꯗ ꯇꯥꯔꯣꯏꯀꯣ꯫ ꯅꯆꯤꯟ ꯅꯅꯥꯎ ꯑꯅꯤ ꯀꯩꯗꯧꯔꯒꯦ? ꯅꯈꯣꯏ ꯑꯅꯤꯒꯤ ꯂꯩꯐꯝ ꯊꯣꯛꯄ ꯑꯗꯨꯝ ꯂꯩꯌꯨ꯫" "ꯐꯔꯦ, ꯐꯔꯦ, ꯋꯥ ꯀꯌꯥ ꯑꯃ ꯍꯥꯏꯔꯁꯨꯅꯦ, ꯏꯃꯥꯒꯤ ꯋꯥꯈꯜꯁꯦ ꯁꯨꯡꯁꯦꯝ ꯁꯦꯝꯗꯣꯛꯄ ꯌꯥꯔꯔꯣꯏꯗꯕꯅꯤ꯫ ꯑꯗꯨꯅ ꯏꯃꯥꯁꯨ ꯏꯃꯥꯅ ꯅꯨꯡꯁꯤꯕ ꯃꯌꯥꯝꯒ ꯅꯨꯡꯉꯥꯏꯅ ꯂꯩꯍꯧꯔꯣ꯫ ꯑꯩꯁꯨ ꯉꯁꯤꯗꯤ ꯇꯣꯉꯥꯟꯅ ꯆꯥꯔꯅꯤ꯫" "ꯃꯃꯥꯡꯗꯁꯨ ꯑꯩꯅ ꯌꯥꯗ꯭ꯔ ꯐꯥꯎꯕ ꯅꯪꯗꯤ ꯑꯄꯥꯝꯕ ꯇꯧꯈꯤꯕ ꯅꯠꯇ꯭ꯔꯣ? ꯍꯧꯖꯤꯛꯁꯨ ꯇꯧ, ꯅꯪꯒꯤ ꯑꯄꯥꯝꯕ ꯑꯗꯨꯝ ꯇꯧ꯫ ꯑꯩꯅꯦ ꯀꯔꯤꯁꯨ ꯍꯥꯏꯔꯔꯣꯏꯗꯕꯅꯤ꯫" "ꯐꯔꯦ, ꯐꯔꯦ ꯏꯃꯥ, ꯅꯨꯡꯉꯥꯏꯅ ꯄꯥꯜꯂꯣ꯫ ꯑꯩ ꯋꯥ ꯑꯃ ꯍꯥꯏꯒꯦ꯫ ꯋꯥ ꯍꯦꯜꯂꯤ ꯍꯥꯏꯗꯅ ꯈꯟꯕꯤꯒꯅꯨ꯫ ꯏꯃꯥꯒꯤ ꯄꯩꯁꯥ ꯄꯥꯏꯕꯤ, ꯑꯋꯨꯟꯄꯣꯠ ꯌꯥꯝꯅ ꯎꯠꯂꯛꯄꯤ ꯅꯃꯧ ꯑꯁꯤꯒ ꯅꯨꯡꯉꯥꯏꯅ ꯄꯥꯟꯕ ꯉꯝꯕ ꯑꯣꯏꯌꯨ꯫ ꯑꯗꯨꯕꯨꯅꯦ ꯏꯃꯥ, ꯂꯤꯟꯅ ꯃꯀꯣꯟ ꯆꯪꯂꯝꯗꯥꯏꯗ ꯆꯨꯝꯕꯅꯤ꯫ ꯏꯃꯥꯅ ꯆꯨꯝꯂꯛꯄ ꯀꯥꯟꯗ ꯏꯀꯥꯏꯔꯤꯅꯤ ꯀꯥꯏꯅ ꯇꯨꯃꯤꯟꯅ ꯂꯩꯁꯤꯟꯕꯤꯈꯤꯅꯨ꯫ ꯏꯪꯒꯤꯠ ꯑꯃꯇꯪꯗꯤ ꯄꯤꯕꯤꯔꯛꯎ꯫ ꯅꯃꯧꯁꯦ ꯏꯃꯥ ꯁꯤꯗ꯭ꯔꯤꯉꯩꯗ ꯃꯅꯦꯝꯒꯤ ꯃꯤꯅꯨꯡꯁꯤ ꯈꯖꯤꯛꯇ ꯑꯣꯏꯔꯁꯨ ꯐꯪꯖꯍꯧꯁꯅꯨ꯫ ꯅꯨꯡꯉꯥꯏꯅ ꯄꯥꯜꯂꯣ ꯏꯃꯥ꯫" ꯑꯁꯤ ꯍꯥꯏꯔꯒ ꯑꯇꯣꯝꯕ ꯂꯥꯛꯏ꯫ ꯅꯨꯃꯤꯠ ꯑꯗꯨꯗꯒꯤ ꯃꯈꯣꯏ ꯇꯣꯉꯥꯟꯅ ꯆꯥꯅꯈ꯭ꯔꯦ꯫ ꯁꯅꯥꯊꯣꯏꯅꯗꯤ ꯊꯥꯗꯣꯏꯕꯨ ꯌꯥꯝꯅ ꯂꯨꯅ ꯇꯧꯖꯕꯅꯤ꯫ ꯊꯕꯛ ꯈꯪꯗ꯭ꯔꯕꯁꯨ ꯊꯥꯗꯣꯏꯗ ꯍꯪꯖꯕꯅꯤ꯫ ꯃꯅꯦꯝꯗ ꯅꯨꯡꯉꯥꯏꯇꯕ ꯂꯩꯔꯁꯨ ꯊꯥꯗꯣꯏꯗ ꯑꯗꯨꯝ ꯄꯥꯎ ꯇꯝꯕꯅꯤ꯫ ꯍꯧꯖꯤꯛꯇꯤ ꯇꯣꯉꯥꯟꯅ ꯆꯥꯈ꯭ꯔꯦ꯫ ꯇꯣꯉꯥꯟꯅ ꯆꯥꯕ ꯑꯁꯤꯗꯒꯤ ꯍꯧꯅ ꯇꯝꯄꯥꯛꯂꯩ ꯋꯥꯕ ꯍꯧꯔꯦ꯫ ꯁꯅꯥꯊꯣꯏ ꯋꯥ ꯈꯪꯗꯕꯒ ꯊꯕꯛ ꯍꯩꯇꯕꯒ ꯈꯔ ꯀꯦꯖꯕꯒ ꯇꯝꯄꯥꯛꯂꯩꯒꯗꯤ ꯑꯣꯟꯊꯣꯛꯅ ꯆꯥꯟꯅꯈꯤꯗ꯭ꯔꯦ꯫ ꯁꯅꯥꯊꯣꯏꯅꯁꯨ ꯇꯝꯄꯥꯛꯂꯩ ꯑꯁꯤ ꯍꯩꯅꯗꯕꯅ ꯂꯣꯏꯔꯦ꯫ ꯃꯇꯝ ꯈꯔ ꯂꯩꯕꯒ ꯇꯝꯄꯥꯛꯂꯩꯒ ꯁꯅꯥꯊꯣꯏꯒ ꯏꯁꯧ ꯂꯥꯡꯕ ꯍꯧꯅꯔꯛꯏ꯫ ꯑꯆꯧꯕꯁꯨ ꯇꯧꯐꯝ ꯑꯃ ꯈꯪꯗ꯭ꯔꯦ꯫ ꯑꯇꯣꯝꯕꯗꯤ ꯃꯈꯣꯏꯗ ꯋꯥ ꯑꯃꯠꯇ ꯉꯥꯡꯗꯦ꯫ ꯑꯇꯣꯝꯕꯅ ꯊꯥꯗꯣꯏꯕꯨꯁꯨ ꯌꯥꯎꯗꯅꯕ ꯍꯥꯏ꯫ ꯑꯗꯨꯕꯨ ꯊꯥꯗꯣꯏ ꯁꯅꯥꯊꯣꯏꯒ ꯋꯥꯔꯤ ꯋꯥꯇꯥꯏ ꯑꯗꯨꯃꯛ ꯁꯥꯔꯝꯃꯤ꯫ ꯇꯝꯄꯥꯛꯂꯩ ꯍꯧꯖꯤꯛꯇ ꯊꯥꯗꯣꯏꯒꯤ ꯑꯋꯥꯠꯄ ꯈꯪꯂꯛꯏ꯫ ꯃꯥꯒꯤ ꯋꯥꯈꯜꯂꯣꯟ ꯑꯗꯨ ꯍꯧꯖꯤꯛꯇ ꯋꯥꯈꯜ ꯂꯥꯛꯏ꯫ ꯑꯗꯨꯕꯨ ꯑꯇꯣꯝꯕꯅ ꯃꯉꯣꯟꯗ ꯀꯧꯉꯥꯡ ꯇꯧꯗꯕ ꯑꯗꯨꯗ ꯃꯥꯅꯁꯨ ꯍꯦꯛ ꯀꯧꯔꯨꯕ ꯅꯨꯡꯉꯥꯏꯇ꯭ꯔꯦ꯫ ꯑꯇꯣꯝꯕ ꯂꯩꯇꯕ ꯇꯥꯟꯖꯥꯗꯗꯤ ꯊꯥꯗꯣꯏꯗꯒ ꯈꯔ ꯈꯔ ꯀꯧ ꯉꯥꯡꯗꯅ ꯇꯧꯔꯝꯃꯤ꯫ ꯅꯨꯡꯁꯤꯕ ꯋꯥꯍꯩ ꯋꯥꯇꯥꯒ ꯑꯁꯨꯝ ꯍꯥꯏꯔꯝꯃꯤ꯫ ꯄꯥꯎꯗꯨ ꯊꯥꯗꯣꯏꯅ ꯑꯇꯣꯝꯕꯗ ꯇꯝꯂꯝꯃꯤ꯫ "ꯑꯗꯣ ꯏꯃꯥꯗ ꯁꯥꯎꯕꯗꯨ ꯇꯣꯛꯄꯤꯔꯣ꯫ ꯍꯧꯖꯤꯛꯇꯤ ꯏꯃꯥꯁꯦ ꯍꯥꯟꯅꯒꯤ ꯃꯑꯣꯡ ꯑꯗꯨꯃꯥꯏꯅ ꯇꯧꯗ꯭ꯔꯦ꯫ ꯂꯩꯀꯥꯏ ꯃꯃꯥꯡꯗ ꯁꯨꯃꯥꯏꯅ ꯂꯩꯕꯁꯨ ꯐꯖꯗꯦ꯫ ꯑꯗꯨꯅ ꯍꯥꯟꯅꯒꯨꯝꯅ ꯄꯨꯂꯞ ꯄꯨꯟꯁꯤꯟꯅꯕ ꯇꯧꯔꯁꯦ꯫" "ꯍꯣꯏ, ꯍꯣꯏ꯫ ꯑꯩꯒꯤꯁꯦ ꯏꯃꯥꯁꯦ ꯈꯔ ꯈꯪꯁꯅꯨ ꯍꯥꯏꯗꯅ ꯇꯧꯕꯅꯤ꯫ ꯃꯁꯥꯅ ꯈꯪꯗ꯭ꯔꯤꯈꯩ ꯁꯨꯈꯪ ꯈꯪꯉꯔꯣꯏꯗꯕꯅꯤ꯫" "ꯑꯗꯣ ꯄꯨꯂꯞ ꯄꯨꯟꯁꯤꯟꯅꯕ ꯇꯧꯔꯁꯤꯀꯣ꯫ ꯏꯆꯦꯅꯁꯨ ꯄꯨꯂꯞ ꯄꯨꯅꯤꯡꯕꯒꯤ ꯋꯥ ꯍꯥꯏꯌꯦ꯫ ꯃꯥꯁꯨ ꯏꯃꯥꯒꯤ ꯃꯑꯣꯡꯁꯤꯗ ꯌꯥꯝ ꯋꯥꯖꯔꯕ ꯖꯥꯠꯅꯤ꯫ ꯐꯖꯅ ꯇꯥꯛꯄꯤꯔꯗꯤ ꯏꯆꯦꯁꯦ ꯀꯩꯁꯨ ꯇꯧꯗꯕꯅꯤ꯫ ꯏꯃꯥꯒꯤ ꯃꯑꯣꯡ ꯑꯁꯤꯗ ꯃꯥꯁꯨ ꯅꯨꯡꯉꯥꯏꯐꯝ ꯈꯪꯗ꯭ꯔꯦ ꯇꯧꯔꯤꯁꯦ꯫" "ꯃꯧ ꯑꯅꯤ ꯂꯩꯔꯤꯁꯦ, ꯑꯃꯁꯤꯅ ꯑꯗꯨꯝ ꯀꯦꯔꯒ ꯂꯩꯔꯒ ꯅꯪꯅ ꯊꯕꯛ ꯃꯌꯥꯝꯁꯦ ꯂꯣꯏꯅ ꯇꯧ꯫ ꯁꯤ ꯈꯟꯕꯗ ꯄꯨꯂꯞꯀ ꯄꯨꯟꯁꯤꯟꯅꯤꯡꯗ꯭ꯔꯦꯗ꯫ ꯁꯨꯃꯥꯏꯅ ꯑꯩꯈꯣꯏ ꯑꯅꯤꯈꯛ ꯁꯨꯝ ꯂꯩꯔꯁꯤ ꯀꯩꯅꯣ?" "ꯏꯆꯦꯗꯣ ꯐꯖꯅ ꯍꯥꯏꯔꯁꯨ ꯀꯩꯁꯨ ꯇꯧꯗꯕꯅꯤ꯫ ꯃꯥꯅ ꯍꯦꯟꯅ ꯊꯕꯛ ꯇꯧꯅꯤꯡꯕꯅꯤ꯫ ꯑꯩꯈꯣꯏ ꯃꯥꯅ ꯃꯤ ꯇꯥꯛꯄ ꯍꯩꯇꯕ, ꯇꯥꯟꯖꯥ ꯃꯦꯟꯖꯥ ꯈꯪꯗꯕ, ꯃꯤꯒꯤ ꯃꯑꯣꯡ ꯈꯔ ꯈꯪꯕ ꯃꯤ ꯑꯣꯏꯔꯝꯃꯗꯤ ꯏꯆꯦꯅꯁꯨ ꯏꯃꯥꯒ ꯂꯣꯏꯅꯕꯁꯦ ꯀꯩꯁꯨ ꯇꯧꯔꯣꯏꯗꯕꯅꯤ꯫ ꯑꯗꯣ ꯑꯃꯕꯨ ꯑꯣꯏꯔꯦ, ꯑꯃꯕꯨ ꯑꯣꯏꯔꯦ, ꯄꯨꯂꯞ ꯄꯨꯟꯅꯕ ꯇꯧꯔꯁꯤꯀꯣ꯫" "ꯍꯣꯏ, ꯍꯣꯏ꯫ ꯑꯩꯈꯣꯏ ꯃꯥꯁꯦ ꯃꯀꯣꯟ ꯆꯪꯗꯧꯔ ꯃꯥꯜꯂꯤ꯫ ꯍꯧꯖꯤꯛꯇꯤ ꯅꯪꯒꯤ ꯅꯈꯨꯠꯇꯅꯤ ꯂꯣꯏꯅ ꯇꯥꯔꯛꯇꯣꯏꯁꯦ꯫ ꯑꯩ ꯏꯃꯥꯁꯦ ꯀꯧꯔꯒꯦ, ꯑꯗꯨꯒ ꯋꯥꯗꯣ ꯍꯥꯏꯔꯒꯦ꯫" ꯑꯇꯣꯝꯕꯅ ꯃꯃꯥꯗ ꯀꯧꯔꯒ ꯍꯥꯏꯗꯨꯅ ꯃꯈꯣꯏ ꯑꯃꯨꯛ ꯍꯟꯅ ꯍꯥꯟꯅꯒꯤ ꯃꯇꯧꯒꯨꯝꯅ ꯂꯩꯈꯤꯔꯝꯃꯤ꯫ ꯑꯁꯨꯝ ꯇꯧꯅ ꯇꯝꯄꯥꯛꯂꯩ ꯃꯥꯒꯤ ꯐꯠꯇ꯭ꯔꯕ ꯋꯥꯈꯜ ꯑꯗꯨ ꯊꯥꯗꯣꯛꯇꯨꯅ ꯃꯈꯣꯏꯒꯤ ꯏꯃꯨꯡꯗꯨ ꯏꯪꯅ ꯆꯤꯛꯅ ꯅꯨꯡꯁꯤꯅꯅ ꯄꯥꯟꯈꯤꯔꯝꯃꯤ꯫